ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯅ ꯉꯁꯤꯁꯨ ꯃꯌꯥꯝꯕꯨ ꯏꯀꯣꯡꯅꯣꯅ ꯈꯣꯏꯔꯝꯖꯔꯤ꯫ ꯃꯍꯧꯁꯥꯒꯨꯝ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯊꯥꯕꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯕꯨ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯋꯥꯔꯤꯁꯦ ꯉꯁꯤꯗꯒꯤ ꯆꯍꯤ 5ꯃꯨꯛꯀꯤ ꯃꯃꯥꯡꯒꯤ ꯋꯥꯔꯤꯅꯤ꯫ ꯑꯩꯒꯤ ꯃꯤꯡꯁꯤ ꯊꯧꯕ ꯀꯧꯖꯩ꯫ ꯋꯥꯔꯤꯁꯦ ꯑꯩ ꯑꯃꯗꯤ ꯑꯩꯒꯤ ꯃꯔꯨꯞꯁꯤꯡ ꯑꯩꯈꯣꯏ ꯀꯥꯡꯕꯨꯗ ꯑꯁꯦꯡꯕ ꯊꯦꯡꯅꯈꯤꯕ ꯊꯧꯗꯣꯛ ꯑꯃꯒꯤ ꯋꯥꯔꯤꯅꯤ꯫ ꯃꯇꯝꯗꯨꯗ ꯑꯩꯈꯣꯏꯒꯤ ꯌꯨꯝꯁꯤ ꯆꯤꯡꯌꯥꯗ ꯌꯨꯝ ꯁꯥꯗꯨꯅ ꯂꯩꯔꯝꯃꯤ꯫ ꯑꯩꯈꯣꯏꯒꯤ ꯏꯃꯨꯡꯗ ꯅꯠꯇꯅ ꯌꯨꯝ ꯈꯔꯁꯨ ꯃꯐꯝ ꯑꯗꯥꯏꯗ ꯇꯥꯔꯝꯃꯤ꯫ ꯑꯗꯨꯒ ꯑꯩꯈꯣꯏꯒꯤ ꯂꯝꯕꯦꯟꯁꯤ ꯆꯤꯡꯌꯥꯒ ꯑꯣꯏꯕꯅꯤꯅ ꯈꯔ ꯁꯨꯛꯄ ꯃꯐꯝ ꯑꯃꯁꯨ ꯑꯣꯏꯔꯝꯃꯤ꯫ ꯃꯐꯝ ꯑꯁꯤꯗ ꯑꯩꯒꯤ ꯅꯨꯡꯁꯤꯔꯕ ꯃꯔꯨꯞ 3ꯈꯛꯁꯨ ꯂꯩꯖꯩ꯫ ꯄꯤꯛꯏꯉꯩꯗꯒꯤ ꯁꯨꯝ ꯂꯣꯏꯅꯔꯛꯄ ꯑꯣꯏꯕꯅ ꯌꯥꯝꯅ ꯂꯨꯅꯁꯨ ꯑꯩꯈꯣꯏꯁꯤ ꯇꯤꯟꯅꯔꯝꯃꯤ꯫ ꯃꯈꯣꯏ 3ꯒꯤ ꯃꯤꯡꯅ ꯊꯣꯏꯕ, ꯕꯤꯀꯥꯁ ꯑꯃꯗꯤ ꯔꯥꯖꯨ ꯀꯧꯏ꯫ ꯃꯌꯥꯝꯁꯤꯒꯤ ꯃꯔꯛꯇ ꯔꯥꯖꯨ ꯍꯣꯏꯅ ꯈꯔ ꯍꯦꯟꯅ ꯋꯥꯕ ꯏꯃꯨꯡ ꯑꯣꯏꯔꯝꯃꯤ꯫ ꯑꯩꯈꯣꯏꯁꯨ ꯀꯩꯁꯨ ꯅꯨꯡꯉꯥꯏꯕ ꯏꯃꯨꯡꯗꯤ ꯅꯠꯇꯦ꯫ ꯑꯗꯨꯕꯨ ꯕꯕꯥꯒꯤ ꯏꯃꯥꯒꯅ ꯆꯤꯡꯗ ꯍꯩ ꯔꯥ ꯑꯃꯗꯤ ꯏꯟꯁꯥꯡ ꯅꯥꯄꯤ ꯊꯥꯗꯨꯅ ꯁꯦꯟ ꯌꯥꯝꯅ ꯀꯟꯅ ꯇꯥꯜꯂꯝꯃꯤ꯫ ꯏꯇꯥꯎ ꯔꯥꯖꯨ ꯍꯣꯏꯒꯤꯗꯤ ꯕꯕꯥꯁꯨ ꯂꯩꯈꯤꯗ꯭ꯔꯦ꯫ ꯑꯗꯨꯅ ꯃꯃꯥꯅ ꯃꯤꯒꯤꯗ ꯊꯕꯛ ꯁꯨꯗꯨꯅ ꯂꯩꯖꯕꯅꯤ꯫ ꯃꯆꯤꯟ ꯃꯅꯥꯎꯁꯨ 2 ꯁꯨꯗꯦ, ꯔꯥꯖꯨ ꯈꯛꯇꯅꯤ꯫ ꯑꯩꯈꯣꯏ ꯃꯔꯤꯁꯦ ꯑꯁꯨꯛꯀꯤ ꯃꯇꯤꯛ ꯌꯥꯝꯅ ꯂꯨꯅ ꯇꯤꯟꯅꯩ꯫ ꯆꯥꯛꯁꯨ ꯄꯨꯟꯅ ꯊꯣꯡꯗꯨꯅ ꯆꯥꯃꯤꯟꯅꯩ꯫ ꯏꯃꯥ ꯕꯕꯥꯅꯁꯨ ꯈꯪꯕꯅꯤꯅ ꯆꯥꯛ ꯆꯥꯕꯗ ꯏꯇꯥꯎ ꯔꯥꯖꯨ ꯀꯧꯕꯤꯔꯨꯆꯣ ꯍꯦꯛꯇ ꯍꯥꯏꯔꯛꯏ꯫ ꯅꯣꯡꯃ ꯑꯩꯈꯣꯏꯗ ꯄꯨꯟꯅ ꯆꯥꯛ ꯆꯥꯕꯁꯤꯗ ꯔꯥꯖꯨꯅ ꯑꯩꯉꯣꯟꯗ ꯁꯨꯝꯅ ꯍꯥꯏꯔꯛꯏ, "ꯏꯇꯥꯎ ꯑꯩ ꯉꯁꯤꯗꯤ ꯈꯔ ꯉꯟꯅ ꯍꯟꯈꯤꯒꯦ꯫ ꯏꯃꯥꯁꯨ ꯃꯊꯟꯇ ꯂꯩꯍꯧꯕꯅꯤ, ꯃꯁꯥꯁꯨ ꯅꯨꯡꯉꯥꯏꯍꯧꯗꯦ." ꯑꯩꯁꯨ ꯃꯥꯒꯤ ꯋꯥꯐꯝ ꯑꯗꯨꯗ ꯁꯨꯝꯅ ꯍꯥꯏ, "ꯑꯁ ꯏꯇꯥꯎ ꯅꯪꯁꯨꯕ ꯉꯁꯥꯏꯅ ꯏꯃꯥꯗꯨ ꯄꯨꯕꯤꯔꯛꯑꯣ ꯍꯥꯏꯕꯁꯨ ꯌꯥꯗꯦ꯫ ꯏꯃꯥꯟꯅꯕꯁꯤꯡ ꯄꯨꯟꯕꯗ ꯅꯪꯅ ꯍꯦꯛꯇ ꯉꯟꯅ ꯍꯦꯛꯇ ꯍꯟꯈꯤ꯫ ꯉꯁꯤꯗꯤ ꯌꯥꯔꯣꯏꯀꯣ, ꯈꯔ ꯊꯦꯡꯅ ꯂꯩꯒꯗꯕꯅꯤ." ꯊꯣꯏꯕ ꯑꯃꯗꯤ ꯕꯤꯀꯥꯁꯅꯁꯨ ꯑꯁꯨꯝꯅ ꯍꯥꯏꯔꯛꯏ, "ꯌꯥꯔꯣꯏ ꯉꯁꯤꯗꯤ ꯂꯣꯏꯗ꯭ꯔꯤ ꯐꯥꯎꯕ ꯍꯟꯕ ꯌꯥꯔꯣꯏ." ꯑꯩꯈꯣꯏꯅ ꯑꯗꯨꯝꯅ ꯍꯥꯏꯔꯨꯕꯗ ꯔꯥꯖꯨꯅꯁꯨ ꯅꯣꯛꯇꯨꯅ, "ꯏꯇꯥꯎ ꯅꯣꯏ ꯁꯥꯎꯅꯨ, ꯏꯃꯥꯗꯨ ꯃꯁꯥ ꯉꯝꯗꯦꯅ ꯇꯧꯕꯅꯤ." ꯑꯩꯈꯣꯏꯁꯨ ꯃꯥꯅ ꯑꯗꯨꯝꯅ ꯍꯥꯏꯔꯛꯑꯕꯅꯤꯅ ꯅꯨꯡꯉꯥꯏꯇꯗꯅ ꯁꯨꯝꯅ ꯍꯥꯏ, "ꯐꯔꯦꯅꯦ ꯅꯪ ꯍꯜꯂꯣ, ꯑꯗꯨ ꯏꯃꯥꯒꯤ ꯏꯟꯁꯥꯡꯁꯨ ꯈꯔ ꯄꯨꯈꯣ." ꯑꯁꯨꯝꯅ ꯑꯩꯁꯨ ꯏꯃꯨꯡꯗ ꯊꯨꯅ ꯆꯪꯗꯨꯅ ꯉꯥ ꯊꯣꯡꯕꯗꯨ ꯈꯔ ꯄꯨꯊꯣꯔꯛꯑꯒ ꯏꯃꯥꯟꯅꯕ ꯔꯥꯖꯨꯒꯤ ꯏꯃꯥꯒꯤꯗꯃꯛꯇ ꯈꯔ ꯍꯥꯞꯄꯤꯔꯝꯃꯤ꯫ ꯔꯥꯖꯨꯅꯁꯨ ꯑꯩꯉꯣꯟꯗ ꯌꯦꯡꯉꯒ ꯁꯨꯝꯅ ꯍꯥꯏꯔꯛꯏ, "ꯑꯁ ꯏꯇꯥꯎ ꯄꯤꯔꯛꯇ꯭ꯔꯁꯨ ꯌꯥꯕꯁꯤꯕꯣ." ꯑꯩꯅꯁꯨ, "ꯅꯪꯒꯤ ꯅꯠꯇꯦꯅꯦ, ꯏꯃꯥꯒꯤꯅꯦ, ꯄꯨꯈꯣ." "ꯑꯗꯨ ꯊꯤꯟꯗꯣꯛꯑꯔꯣꯏꯒꯦ, ꯅꯪ ꯅꯊꯟꯗ ꯍꯟꯕ ꯇꯟꯕ꯭ꯔꯣ?" ꯑꯩꯅ ꯑꯗꯨꯝꯅ ꯍꯪꯂꯨꯕꯗꯨꯗ ꯃꯥꯁꯨ ꯅꯣꯛꯇꯨꯅ, "ꯌꯥꯔꯅꯤ ꯅꯣꯏ ꯄꯨꯜꯍꯧꯔꯣ, ꯑꯩ ꯑꯗꯨꯝ ꯆꯠꯆꯈ꯭ꯔꯒꯦ." ꯃꯥꯅ ꯑꯗꯨꯝꯅ ꯍꯥꯏꯔꯛꯄꯗꯨꯗ ꯑꯩꯈꯣꯏꯁꯨ ꯍꯣꯏ ꯐꯔꯦ ꯌꯧꯔꯣ, ꯌꯨꯝ ꯌꯧꯅꯕ ꯆꯠꯂꯣ ꯍꯥꯏꯗꯅ ꯑꯩꯈꯣꯏꯁꯨ ꯑꯗꯨꯝ ꯂꯩꯍꯧꯔꯦ꯫ ꯑꯁꯨꯝꯅ ꯔꯥꯖꯨꯁꯨ ꯆꯠꯈ꯭ꯔꯦ꯫ ꯑꯩꯈꯣই 3ꯁꯨ ꯆꯥꯛ ꯆꯥꯅ ꯁꯨꯝꯅ ꯍꯥꯏꯅꯩ, "ꯃꯣꯏ ꯏꯃꯥꯗꯣ ꯀꯟꯅ ꯅꯥꯔꯕꯅꯤ, ꯑꯗꯣ ꯍꯌꯦꯡꯁꯤ ꯆꯠꯂꯒ ꯑꯃꯨꯛꯇ ꯍꯪꯕꯤꯔꯨꯁꯤ." ꯁꯤ ꯍꯥꯏꯅꯗꯨꯅ ꯑꯩꯈoi 3ꯁꯨ ꯉꯥꯏꯍꯥꯛ ꯂꯩꯃꯤꯟꯅꯔꯒ ꯃꯈꯣꯏ 2ꯁꯨ ꯑꯃꯨꯛ ꯌꯨꯝꯗ ꯍꯟꯈꯤꯔꯝꯃꯤ꯫ ꯑꯩꯁꯨ ꯇꯨꯝꯃꯒꯦ ꯍꯥꯏꯗꯅ ꯇꯧꯔꯤꯉꯩꯗ ꯏꯃꯥꯟꯅꯕ ꯔꯥꯖꯨꯁꯦ ꯑꯩꯉꯣꯟꯗ ꯑꯃꯨꯛ ꯐꯣꯟ ꯇꯧꯔꯛꯏ꯫ ꯑꯩꯁꯨ ꯊꯨꯅ ꯄꯥꯏꯈꯠꯂꯒ ꯍꯪꯉꯝꯃꯤ, "ꯀꯩꯗꯧꯔꯒꯦ ꯏꯇꯥꯎ, ꯏꯃꯥ ꯃꯁꯥ ꯌꯥꯝꯅ ꯉꯝꯗ꯭ꯔꯕꯣ?" ꯑꯩꯒꯤ ꯄꯥꯈꯠꯆꯕ ꯃꯇꯧ ꯑꯗꯨꯗ ꯏꯇꯥꯎ ꯔꯥꯖꯨꯁꯨ ꯅꯣꯛꯇꯨꯅ ꯁꯨꯝꯅ ꯍꯥꯏꯔꯛꯏ, "ꯀꯩꯁꯨ ꯇꯧꯗꯦꯗ, ꯏꯃꯥꯗꯤ ꯇꯨꯝꯈ꯭ꯔꯦ꯫ ꯑꯩ ꯅꯉꯣꯟꯗ ꯀꯔꯤꯅꯣꯝꯇ ꯍꯥꯏꯒꯦꯅ ꯐꯣꯟ ꯇꯧꯔꯛꯄꯅꯤ." ꯑꯩꯅꯁꯨ, "ꯀꯩ ꯋꯥꯅꯣ ꯍꯥꯏꯌꯨ, ꯀꯩꯗꯧꯔꯒꯦ?" ꯔꯥꯖꯨꯅꯁꯨ ꯇꯞꯅ ꯁꯨꯝꯅ ꯍꯥꯏꯔꯛꯏ, "ꯏꯇꯥꯎ ꯍꯌꯦꯡꯁꯦ ꯅꯪꯒꯤ ꯒꯥꯔꯤꯗꯨꯗ ꯅꯨꯄꯤ ꯑꯃꯇ ꯎꯅꯔꯨꯁꯤ." ꯑꯩꯁꯨ ꯃꯥꯒꯤ ꯋꯥꯐꯝ ꯑꯗꯨꯗ ꯏꯉꯛꯉꯛꯅ, "ꯅꯠꯇꯦ, ꯅꯪꯕꯨ ꯅꯨꯄꯤꯒ ꯄꯟꯕꯒ ꯌꯥꯗꯕꯗꯥꯏꯅꯦ." ꯔꯥꯖꯨꯁꯨ ꯑꯩꯅ ꯑꯗꯨꯝꯅ ꯍꯥꯏꯔꯨꯕꯗꯨꯗ ꯅꯣꯛꯇꯨꯅ ꯁꯨꯝꯅ ꯈꯨꯝꯃꯛꯏ, "ꯏꯇꯥꯎ ꯑꯩꯁꯨ ꯅꯨꯄꯥꯅꯤ, ꯊꯥꯏꯅꯗꯒꯤ ꯅꯨꯡꯁꯤꯅꯔꯛꯄꯅꯤ, ꯑꯩꯒꯤꯁꯨ ꯑꯃ ꯂꯩ. ꯃꯥꯕꯨ ꯉꯥꯏꯕꯗꯅꯦ ꯑꯩꯅ ꯀꯨꯏꯅ ꯅꯨꯄꯤ ꯈꯪꯅꯗ꯭ꯔꯤꯁꯤ. ꯑꯗꯣ ꯑꯅꯤꯗꯨꯗꯤ ꯍꯥꯏꯗ꯭ꯔꯕꯅꯤ, ꯅꯪꯅꯁꯨ ꯍꯥꯏꯔꯨꯅꯨ." ꯑꯩꯁꯨ, "ꯍꯣꯏ ꯆꯠꯁꯤ ꯍꯌꯦꯡꯗꯣ, ꯅꯪꯒꯤꯗꯣ ꯑꯩꯁꯨ ꯃꯁꯛ ꯈꯪꯅꯤꯡꯉꯤ." ꯏꯃꯥꯟꯅꯕ ꯔꯥꯖꯨꯁꯨ ꯃꯥꯁꯨ ꯅꯣꯛꯇꯨꯅ, "ꯑꯗꯣ ꯑꯩ ꯊꯝꯃꯒꯦ, ꯍꯌꯦꯡꯗꯣ ꯁꯣꯏꯕ ꯌꯥꯗꯦꯀꯣ." ꯑꯩꯁꯨ, "ꯍꯣꯏ ꯆꯠꯁꯤ ꯍꯌꯦꯡꯗꯣ, ꯅꯪꯒꯤꯗꯣ ꯑꯩꯁꯨ ꯃꯁꯛ ꯈꯪꯅꯤꯡꯉꯤ." ꯔꯥꯖꯨꯁꯨ ꯑꯗꯨꯃꯛ ꯑꯩꯒꯤ ꯋꯥꯗꯨꯅ ꯅꯣꯛꯇꯨꯅ, "ꯑꯗꯣ ꯑꯩ ꯊꯝꯃꯒꯦ, ꯍꯌꯦꯡꯁꯦ ꯁꯣꯏꯕ ꯌꯥꯗꯦꯀꯣ." ꯑꯩꯅꯁꯨ, "ꯍꯣꯏꯅꯦ, ꯁꯣꯏꯔꯣꯏꯕ, ꯅꯪꯅ ꯍꯥꯏꯕꯕꯨ ꯑꯩꯅ ꯌꯥꯗꯕ ꯀꯔꯤ ꯌꯥꯎꯒꯦ? ꯉꯁꯤ ꯍꯥꯏꯔꯛꯇ꯭ꯔꯒꯁꯨ ꯍꯌꯦꯡ ꯑꯗꯨꯝ ꯍꯥꯏꯔꯛꯑꯒꯁꯨ ꯌꯥꯕꯗꯣ." ꯑꯁꯨꯝꯅ ꯉꯥꯏꯍꯥꯛ ꯋꯥꯔꯤ ꯁꯥꯔꯒ ꯑꯩꯈꯣꯏꯅꯤꯁꯨ ꯐꯣꯟꯗꯣ ꯊꯝꯅꯗꯨꯅ ꯑꯗꯨꯝ ꯇꯨꯝꯅꯔꯝꯃꯤ꯫ ꯑꯩꯈꯣꯏꯒꯤ ꯆꯤꯡꯁꯤꯗ ꯅꯨꯃꯤꯗꯥꯡ ꯍꯦꯛ ꯅꯨꯄꯤ ꯑꯃ ꯑꯗꯨꯝ ꯀꯞꯄꯤ ꯍꯥꯏ꯫ ꯑꯩꯈꯣꯏꯁꯨ ꯀꯨꯏꯅ ꯂꯩꯔꯛꯑꯕꯅꯤꯅ ꯃꯐꯝꯁꯤꯒꯤ ꯋꯥꯔꯤ ꯈꯔꯗꯤ ꯈꯪꯉꯤ꯫ ꯆꯤꯡꯌꯥꯒꯤ ꯂꯝꯕꯦꯜ ꯑꯁꯤꯗ ꯅꯨꯄꯤ ꯑꯃꯁꯨ ꯍꯦꯛ ꯊꯣꯛꯏ ꯍꯥꯏꯅꯩ꯫ ꯑꯗꯨꯅ ꯅꯨꯃꯤꯗꯥꯡ ꯊꯦꯡꯈ꯭ꯔꯒꯗꯤ ꯑꯩꯈꯣꯏꯁꯨ ꯃꯄꯥꯟ ꯑꯃꯠꯇ ꯊꯣꯛꯑꯝꯗꯦ꯫ ꯅꯨꯃꯤꯠꯇꯨꯁꯨ ꯍꯧꯈ꯭ꯔꯦ ꯑꯩꯁꯨ ꯍꯥꯏꯅꯈꯤꯕꯒꯤ ꯃꯇꯨꯡ ꯔꯥꯖꯨꯒ ꯆꯠꯅꯕ ꯂꯣꯏꯁꯤꯟꯗꯨꯅ ꯊꯣꯔꯛꯑꯝꯃꯤ꯫ ꯑꯩꯅ ꯊꯣꯔꯛꯄꯗ ꯕꯕꯥꯁꯨ ꯃꯄꯥꯟꯗ ꯂꯩꯔꯝꯃꯤ꯫ ꯑꯩ ꯊꯣꯔꯛꯄꯗ ꯎꯕꯗ ꯕꯕꯥꯅ ꯁꯨꯝꯅ ꯍꯪꯉꯛꯏ, "ꯏꯕꯨꯡꯉꯣ, ꯅꯪ ꯀꯗꯥꯏꯗ ꯆꯠꯇꯣꯏꯅꯣ?" ꯑꯩꯅꯁꯨ, "ꯕꯕꯥ, ꯔꯥꯖꯨꯒꯤ ꯊꯕꯛ ꯑꯃꯇ ꯆꯠꯃꯤꯟꯅꯔꯨꯒꯦ ꯇꯧꯕꯅꯤ." ꯕꯕꯥꯅꯁꯨ, "ꯐꯔꯦ ꯆꯠꯂꯣ, ꯑꯗꯣ ꯊꯦꯡꯅ ꯃꯝꯅ ꯍꯜꯂꯛꯀꯅꯨ. ꯅꯁꯥꯅ ꯒ꯭ꯌꯥꯟ ꯈꯔ ꯇꯥꯔꯣ.
ꯅꯣꯏ ꯑꯉꯥꯡ ꯃꯆꯥ ꯑꯃꯠꯇ ꯅꯠꯇꯦ ꯑꯩꯅꯁꯨ ꯍꯣꯏ ꯕꯕꯥ ꯍꯥꯏꯗꯅ ꯒꯥꯔꯤꯗꯨ ꯊꯧꯗꯣꯛꯑꯒ ꯂꯥꯛꯑꯝꯃꯤ ꯔꯥꯖꯨꯒꯤ ꯌꯨꯝ ꯌꯧꯔꯗꯨꯅ ꯑꯩꯅ ꯀꯧꯗꯨꯅ ꯂꯣꯏꯗ꯭ꯔꯤꯕꯣ ꯍꯪꯉꯝꯃꯤ ꯑꯩꯅ ꯀꯧꯔꯤꯕꯗꯨ ꯇꯥꯕꯗꯒꯤ ꯏꯇꯥꯎ ꯔꯥꯖꯨꯁꯨ ꯊꯣꯔꯛꯇꯨꯅ ꯑꯩ ꯉꯁꯥꯏꯅ ꯂꯣꯏꯔꯕꯅꯤ ꯅꯪ ꯉꯥꯏꯕꯗ ꯁꯤꯗꯧꯔꯦ ꯑꯩꯁꯨ ꯅꯣꯛꯇꯨꯅ ꯌꯥꯝꯅ ꯉꯥꯏꯍꯟꯕꯒꯤ ꯋꯥꯔꯣ ꯄꯨꯡ 3 ꯍꯥꯏꯅꯈꯤꯕꯅꯤ ꯉꯔꯥꯡ ꯑꯗꯣ ꯑꯩꯅ ꯂꯥꯛꯏꯁꯤꯗꯤ ꯄꯨꯡ 2 ꯇꯥꯕꯗ ꯉꯥꯏꯔꯤ ꯑꯩꯅ ꯑꯗꯨꯝꯅ ꯍꯥꯏꯔꯨꯕꯗ ꯔꯥꯖꯨꯁꯨ ꯅꯣꯛꯇꯨꯅ ꯌꯥꯔꯦ ꯆꯠꯂꯁꯦ ꯑꯩ ꯉꯁꯤꯗꯤ ꯃꯤꯍꯨꯟꯒ ꯑꯃꯠꯇ ꯌꯥꯎꯗ꯭ꯔꯕꯅꯤ ꯑꯩꯅꯁꯨ ꯍꯣꯏ ꯍꯥꯏꯗꯅ ꯒꯥꯔꯤꯗꯨ ꯊꯧꯗꯨꯅ ꯃꯈꯣꯏꯅ ꯍꯥꯏꯅꯈꯤꯕ ꯃꯐꯝ ꯑꯗꯨꯗ ꯆꯠꯂꯝꯃꯤ ꯅꯨꯃꯤꯠꯇꯨꯃ ꯑꯗꯨꯝ ꯐꯖꯅ ꯋꯥꯔꯤ ꯋꯥꯇꯥꯏ ꯇꯧꯔꯒ ꯍꯜꯂꯛꯑꯝꯃꯤ ꯑꯩꯁꯨ ꯔꯥꯖꯨꯕꯨ ꯃꯌꯨꯝꯗ ꯊꯤꯟꯕꯤꯗꯨꯅ ꯏꯇꯥꯎ ꯌꯥꯏꯍꯦ ꯃꯁꯛ ꯐꯥꯎꯗꯤ ꯌꯥꯝꯅ ꯍꯩꯅ ꯈꯜꯂꯤ ꯌꯥꯔꯦꯁꯦ ꯅꯪꯁꯨ ꯌꯨꯝꯗ ꯆꯪꯉꯨꯈꯤꯁꯤ ꯀꯔꯤꯅꯣꯃ ꯆꯥꯈꯤꯁꯤ ꯑꯩꯅꯁꯨ ꯌꯥꯔꯅꯤ ꯏꯃꯥꯅ ꯍꯜꯂꯛꯇꯦ ꯍꯥꯏꯔꯝꯃꯅꯤ ꯑꯩꯁꯨ ꯌꯨꯝꯗ ꯍꯟꯅꯕ ꯇꯧꯔꯒꯦ ꯑꯗꯨ ꯅꯪ ꯃꯣꯏ ꯑꯅꯤꯗꯁꯨ ꯍꯥꯏꯕ ꯌꯥꯗꯦ ꯍꯌꯦꯡ ꯋꯥ ꯂꯣꯠꯂꯦ ꯍꯥꯏꯗꯅ ꯅꯪ ꯑꯃꯨꯛ ꯋꯥꯔꯧꯅꯅꯤ ꯔꯥꯖꯨꯅꯁꯨ ꯍꯣꯏ ꯑꯩ ꯇꯞꯅ ꯑꯗꯨꯝ ꯍꯥꯏꯔꯒꯦ ꯑꯩꯅꯁꯨ ꯐꯔꯦ ꯂꯩꯍꯧꯔꯦ ꯊꯦꯡꯉꯦ ꯑꯩꯁꯨ ꯍꯜꯂꯒꯦ ꯃꯝꯁꯨ ꯃꯝꯁꯜꯂꯛꯑꯦ ꯁꯤ ꯍꯥꯏꯗꯨꯅ ꯑꯩꯁꯨ ꯌꯨꯝ ꯌꯧꯅꯕ ꯒꯥꯔꯤꯗꯨ ꯊꯧꯗꯨꯅ ꯂꯥꯛꯑꯝꯃꯤ ꯔꯥꯖꯨ ꯍꯣꯏꯗꯩꯅ ꯑꯩꯈꯣꯏ ꯐꯥꯎꯁꯤ ꯈꯔꯗꯤ ꯂꯥꯞꯄꯤ ꯑꯗꯨꯒ ꯕꯤꯀꯥꯁꯀ ꯊꯣꯏꯕꯒꯤ ꯌꯨꯝꯗꯤ ꯑꯗꯨꯝ ꯃꯈꯣꯏꯒ ꯈꯔ ꯅꯛꯅꯩ ꯃꯣꯏ ꯑꯅꯤꯁꯨ ꯑꯩꯈꯣꯏꯒꯤꯗ ꯉꯥꯏꯗꯨꯅ ꯂꯩꯔꯝꯃꯤ ꯑꯩ ꯂꯥꯛꯄ ꯎꯕꯗꯨꯗ ꯁꯥꯎꯅ ꯑꯁꯨꯝꯅ ꯍꯥꯏꯔꯛꯏ ꯀꯗꯥꯏꯗ ꯆꯠꯂꯨꯏꯅꯣ ꯉꯁꯥꯏ ꯅꯨꯡꯊꯤꯟꯗꯒꯤ ꯔꯥꯖꯨ ꯍꯣꯏꯗꯁꯨ ꯆꯠꯂꯨꯔꯕꯅꯤ ꯅꯪꯒ ꯊꯕꯛ ꯑꯃ ꯆꯠꯈꯤ ꯍꯥꯏ ꯀꯔꯤ ꯊꯕꯛꯅꯣ ꯑꯩꯈꯣꯏꯗꯒ ꯍꯥꯏꯗ꯭ꯔꯤꯁꯤꯕꯣ ꯍꯨꯔꯥꯜꯂꯒ ꯆꯠꯂꯤꯕ ꯊꯕꯛꯇꯨꯕꯣ ꯑꯩꯁꯨ ꯅꯣꯛꯇꯨꯅ ꯂꯥꯛꯑꯣ ꯑꯩꯒꯤ ꯀꯥꯗ ꯍꯥꯏꯔꯒꯦ ꯑꯩꯈꯣꯏ ꯍꯨꯝ ꯄꯨꯟꯅ ꯑꯩꯒꯤ ꯀꯥꯗ ꯆꯪꯗꯨꯅ ꯑꯩꯅ ꯋꯥꯔꯤ ꯄꯨꯝꯕ ꯇꯝꯃꯝꯃꯤ ꯋꯥꯔꯤꯗꯣ ꯈꯪꯂꯕꯗꯨꯗ ꯑꯅꯤꯗꯨꯅꯁꯨ ꯅꯣꯛꯇꯨꯅ ꯏꯁ ꯌꯥꯝꯅ ꯇꯧꯔꯝꯃꯤꯖꯥꯠꯅꯤꯅꯦ ꯃꯥꯗꯤ ꯑꯗꯨꯃꯥꯏꯅ ꯃꯣꯏ ꯑꯅꯤꯅꯁꯨ ꯍꯥꯏꯔꯛꯏ ꯃꯇꯝꯗꯤ ꯁꯨꯝ ꯍꯧꯖꯤꯟꯈꯤꯔꯝꯃꯤ ꯔꯥꯖꯨꯅ ꯅꯨꯄꯤꯗꯨꯗ ꯁꯦꯟ ꯊꯥꯗꯗꯨꯅ ꯅꯨꯄꯤꯗꯨꯅ ꯍꯥꯏꯔꯤꯈꯩ ꯑꯗꯨꯝ ꯃꯥꯁꯨ ꯇꯧꯏ ꯅꯨꯄꯤꯗꯨꯅꯕꯨ ꯍꯥꯏꯔꯒꯗꯤ ꯂꯣꯏꯅ ꯌꯥꯔꯝꯃꯤ ꯑꯩꯈꯣꯏꯒ ꯐꯖꯅ ꯄꯨꯜꯂꯝꯕꯗꯨꯁꯨ ꯍꯟꯗꯛꯇꯤ ꯀꯌꯥ ꯄꯨꯟꯈꯤꯗ꯭ꯔꯦ ꯑꯩꯈꯣꯏꯅ ꯄꯨꯟꯁꯤ ꯍꯥꯏꯔꯨꯕꯁꯨ ꯊꯕꯛ ꯂꯩ ꯁꯪꯗꯦ ꯍꯦꯛꯇ ꯍꯥꯏꯔꯛꯏ ꯑꯩꯈꯣꯏꯁꯨ ꯃꯥꯅ ꯍꯣꯡꯉꯛꯏꯕ ꯃꯑꯣꯡ ꯃꯇꯧ ꯑꯗꯨꯗ ꯌꯥꯝꯅ ꯅꯨꯡꯉꯥꯏꯇꯕ ꯑꯃꯗꯤ ꯄꯣꯛꯑꯝꯃꯤ ꯑꯗꯨꯕꯨ ꯃꯥꯒꯤ ꯑꯄꯥꯝꯕꯅꯤ ꯍꯥꯏꯗꯅ ꯑꯩꯈꯣꯏꯁꯨ ꯀꯔꯤꯃꯠꯇ ꯍꯥꯏꯔꯨꯗ꯭ꯔꯦ ꯔꯥꯖꯨꯗꯤ ꯅꯨꯄꯤꯗꯨꯗ ꯄꯨꯛꯂꯨꯞ ꯂꯨꯞꯄꯝꯃꯤ ꯃꯃꯥꯒꯤ ꯁꯦꯕꯥ ꯇꯧꯅꯤꯒ ꯑꯃꯠꯇ ꯈꯪꯉꯝꯗꯦ ꯑꯩꯈꯣꯏꯁꯦ ꯅꯣꯡꯃ ꯃꯌꯨꯝꯗ ꯆꯠꯄꯗꯁꯨ ꯃꯥꯗꯤ ꯌꯨꯝꯗ ꯂꯩꯔꯝꯗꯦ ꯃꯃꯥ ꯑꯅꯥꯕꯗꯨꯁꯨ ꯃꯇꯣꯝꯗ ꯍꯨꯟꯇꯣꯛꯑꯒ ꯊꯝꯕꯤꯔꯝꯃꯤ ꯃꯗꯨꯗ ꯑꯩꯈꯣꯏꯁꯨ ꯌꯥꯝꯅ ꯌꯥꯅꯤꯡꯉꯝꯗꯦ ꯅꯣꯡꯃ ꯅꯨꯃꯤꯗꯥꯡ ꯋꯥꯏꯔꯝꯗꯣ ꯃꯥꯁꯦ ꯋꯥꯈꯜ ꯅꯨꯡꯉꯥꯏꯇꯅ ꯑꯩꯒꯤ ꯅꯥꯛꯇ ꯂꯥꯛꯏ ꯑꯩꯁꯨ ꯌꯨꯝꯗ ꯂꯥꯛꯑꯕꯅꯤꯅ ꯀꯩꯗꯧꯔꯒꯦ ꯍꯪꯉꯝꯃꯤ ꯃꯥꯁꯨ ꯑꯩꯒꯤ ꯅꯥꯛꯇ ꯆꯪꯉꯛꯇꯨꯅ ꯏꯇꯥꯎ ꯅꯪꯒꯤ ꯒꯥꯔꯤꯁꯦ ꯑꯃꯨꯛꯇ ꯋꯥꯏꯒꯦ ꯂꯥꯛꯏꯅꯤ ꯁꯦꯟꯒ ꯂꯩꯔꯒꯗꯤ ꯁꯦꯟ ꯈꯔ ꯄꯤꯌꯨ ꯑꯩ ꯊꯕꯛ ꯑꯃ ꯆꯠꯂꯨꯒꯦ ꯑꯩꯁꯨ ꯃꯥꯒꯤ ꯃꯁꯥꯗꯨ ꯐꯖꯅ ꯌꯦꯡꯉꯒ ꯁꯨꯝꯅ ꯍꯥꯏ ꯀꯩꯅꯣ ꯅꯪꯕꯨ ꯅꯁꯥꯗꯨ ꯌꯥꯝꯅ ꯋꯥꯅ ꯎꯔꯦ ꯅꯠꯇꯦ ꯅꯪꯕꯨ ꯆꯥꯛꯀ ꯆꯥꯗ꯭ꯔꯕꯣ ꯃꯥꯁꯨ ꯀꯩꯁꯨ ꯇꯧꯗꯦ ꯏꯇꯥꯎ ꯑꯗꯨ ꯒꯥꯔꯤꯗꯨ ꯑꯃꯨꯛꯇ ꯄꯤꯔꯛ ꯑꯩꯅꯁꯨ ꯒꯥꯔꯤꯗꯨꯕꯨꯗꯤ ꯄꯤꯒꯦ ꯑꯗꯣ ꯑꯩ ꯋꯥ ꯈꯔꯗꯤ ꯍꯥꯏꯒꯦ ꯅꯪꯉꯣꯟꯗ ꯃꯥꯅꯁꯨ ꯀꯩ ꯋꯥꯅꯣ ꯁꯠ ꯍꯥꯏꯔꯛꯑꯣ ꯑꯩꯁꯨ ꯊꯦꯡꯉꯕꯅꯤ ꯑꯩꯅꯁꯨ ꯏꯇꯥꯎ ꯅꯪ ꯍꯟꯗꯛꯇꯤ ꯌꯥꯝꯅ ꯍꯣꯡꯉꯦ ꯏꯃꯥꯁꯨ ꯃꯁꯥ ꯉꯝꯗꯅ ꯌꯨꯝꯗ ꯂꯩꯔꯤꯗꯣ ꯅꯪꯅ ꯀꯔꯤꯃꯠꯇ ꯌꯦꯡꯁꯤꯟꯕꯤꯗ꯭ꯔꯕ ꯃꯥꯜꯂꯤ ꯅꯠꯇꯦ ꯅꯪꯅ ꯇꯧꯔꯤꯁꯤꯕꯨ ꯀꯔꯤꯅꯣ ꯅꯨꯄꯤꯗꯨꯒꯤ ꯍꯥꯛꯇꯛꯇ ꯏꯃꯥꯒꯁꯦ ꯑꯃꯠꯇ ꯅꯨꯡꯁꯤꯗ꯭ꯔꯕꯣ ꯃꯥꯁꯨ ꯑꯗꯨꯝꯅ ꯑꯩꯅ ꯍꯥꯏꯔꯨꯕꯗꯨꯗ ꯁꯨꯝꯅ ꯈꯨꯝꯃꯛꯏ ꯏꯇꯥꯎ ꯑꯩ ꯉꯁꯤ ꯃꯥꯒ ꯋꯥ ꯂꯣꯏꯁꯤꯟꯅꯕ ꯆꯠꯇꯣꯏꯅꯤ ꯑꯩ ꯊꯦꯡꯉꯦ ꯒꯥꯔꯤꯗꯣ ꯑꯃꯨꯛꯇ ꯄꯤꯔꯛꯎ ꯑꯩꯁꯨ ꯃꯥꯒꯤ ꯑꯄꯥꯝꯕꯗꯨ ꯇꯧꯖꯔꯁꯨꯅꯨ ꯍꯥꯏꯗꯅ ꯒꯥꯔꯤꯗꯨ ꯑꯗꯨꯝ ꯄꯤꯈꯤ ꯒꯥꯔꯤꯗꯨꯕꯨ ꯄꯨꯗꯨꯅ ꯃꯥꯁꯨ ꯊꯨꯅ ꯑꯗꯨꯝ ꯆꯠꯈ꯭ꯔꯦ ꯄꯨꯡ 3ꯃꯨꯛꯀꯤ ꯃꯇꯨꯡꯗ ꯏꯇꯥꯎ ꯔꯥꯖꯨꯁꯤ ꯌꯨ ꯇꯞꯇꯥꯏ ꯉꯥꯎꯔꯒ ꯒꯥꯔꯤꯗꯨ ꯊꯧꯔꯒ ꯉꯝꯕꯣꯏ ꯉꯝꯗꯕꯣꯏ ꯑꯩꯈꯣꯏꯒꯤꯗ ꯆꯪꯉꯛꯏ ꯑꯩꯁꯨ ꯀꯩꯅꯣ ꯇꯧꯔꯤꯗꯨꯕꯨ ꯏꯇꯥꯎ ꯑꯁ ꯁꯣꯏꯗꯅ ꯁꯣꯛꯄ ꯇꯥꯔꯦ ꯑꯩꯅ ꯑꯗꯨꯝꯅ ꯍꯥꯏꯔꯨꯕꯗ ꯃꯥꯁꯨ ꯅꯣꯛꯇꯨꯅ ꯏꯇꯥꯎ ꯑꯩ ꯂꯣꯏꯔꯦ ꯉꯁꯤ ꯑꯩ ꯄꯨꯡꯃꯥꯡ ꯃꯥꯡꯉꯦ ꯑꯄꯪꯕ ꯑꯣꯏꯔꯨꯕꯅ ꯉꯁꯤꯗꯤ ꯂꯣꯏꯅ ꯃꯥꯡ ꯇꯥꯛꯏ ꯑꯩꯁꯨ ꯃꯥꯅ ꯉꯥꯡꯂꯤꯕꯗꯨ ꯀꯔꯤꯅꯣ ꯈꯟꯗꯨꯅ ꯁꯨꯝꯅ ꯍꯪꯉꯤ ꯀꯩꯅꯣ ꯏꯇꯥꯎ ꯅꯪꯅ ꯍꯥꯏꯔꯤꯗꯨꯕꯣ ꯅꯪ ꯉꯁꯤ ꯀꯩꯗꯧꯕ ꯌꯥꯎꯔꯒꯦ ꯃꯗꯨꯗ ꯃꯥꯅ ꯁꯨꯝꯅ ꯈꯨꯝꯃꯛꯏ ꯑꯩꯒ ꯈꯪꯅꯕ ꯅꯨꯄꯤꯗꯨ ꯆꯦꯟꯈ꯭ꯔꯦ ꯏꯇꯥꯎ ꯑꯩꯒꯤ ꯏꯔꯟ ꯏꯇꯨꯝ ꯆꯥꯊꯣꯛꯄ ꯌꯥꯕ ꯂꯣꯏꯅ ꯆꯥꯊꯣꯛꯈ꯭ꯔꯦ ꯑꯗꯨꯒ ꯃꯥꯗꯤ ꯆꯠꯈ꯭ꯔꯦꯗꯅ ꯑꯩꯅꯁꯨ ꯌꯥꯔꯦ ꯏꯇꯥꯎ ꯅꯪ ꯅꯁꯥꯗꯨ ꯌꯥꯝꯅ ꯋꯥꯅꯁꯨ ꯎꯔꯦ ꯌꯨꯝꯗ ꯆꯪꯉꯒ ꯐꯖꯅ ꯄꯣꯊꯥꯔꯨꯔꯣ ꯀꯣꯟꯅ ꯋꯥꯔꯤ ꯐꯖꯅ ꯁꯥꯟꯅꯔꯁꯦ ꯍꯥꯏꯔꯝꯃꯤ ꯑꯩꯅ ꯑꯗꯨꯝꯅ ꯍꯥꯏꯔꯨꯕꯗ ꯃꯥꯁꯨ ꯁꯥꯎꯅ ꯁꯨꯝꯅ ꯍꯥꯏꯔꯛꯏ ꯌꯥꯔꯦ ꯏꯇꯥꯎ ꯅꯪꯁꯨ ꯑꯩꯒꯤ ꯋꯥꯁꯦ ꯇꯥꯅꯤꯡꯗ꯭ꯔꯕ ꯅꯠꯇ꯭ꯔꯣ ꯐꯔꯦ ꯆꯠꯂꯒꯦ ꯑꯩꯒꯤ ꯑꯋꯥꯕꯁꯤ ꯅꯪꯅ ꯈꯪꯕꯤꯗ꯭ꯔꯦ ꯅꯪꯉꯣꯟꯗ ꯇꯝꯃꯒ ꯈꯔ ꯐꯒꯗ꯭ꯔꯥ ꯍꯥꯏꯗꯨꯅ ꯂꯥꯛꯄꯅꯤ ꯑꯗꯨꯒ ꯅꯪꯁꯨ ꯇꯧꯁꯤꯟꯅꯕ ꯃꯔꯨꯞ ꯁꯥꯖꯤꯟꯅꯕ ꯑꯣꯏꯔꯝꯃꯤ ꯁꯤ ꯍꯥꯏꯗꯅ ꯃꯥꯁꯨ ꯌꯥꯝꯅ ꯅꯨꯡꯉꯥꯏꯇꯅ ꯄꯨꯛꯂꯥꯎꯅ ꯍꯧꯒꯠꯈꯤ ꯑꯩꯁꯨ ꯃꯥ ꯍꯤꯗꯥꯛ ꯉꯥꯎꯕꯒꯤ ꯍꯥꯏꯖꯔꯤꯅꯤ ꯈꯟꯗꯅ ꯏꯇꯥꯎ ꯌꯨꯝ ꯌꯧꯅꯕ ꯐꯖꯅ ꯆꯠꯂꯨꯀꯣ ꯍꯥꯏꯔꯝꯃꯤ ꯑꯩꯁꯨ ꯃꯥ ꯆꯠꯈ꯭ꯔꯕ ꯃꯇꯨꯡꯗ ꯑꯃꯨꯛꯁꯨ ꯑꯁꯨꯝꯅ ꯈꯜꯂꯤ ꯑꯩꯕꯨ ꯃꯌꯨꯝ ꯐꯥꯎꯗ ꯊꯤꯟꯕꯤꯔꯨꯁꯤꯔꯅꯤ ꯃꯌꯨꯝ ꯌꯧꯕ ꯉꯝꯗꯕꯤ ꯑꯃꯨꯛ ꯑꯁꯥꯏꯗ ꯂꯩꯔꯝꯃꯗꯤ ꯇꯟꯖꯥ ꯑꯗꯨꯗ ꯕꯕꯥꯁꯨ ꯊꯣꯔꯛꯇꯨꯅ ꯑꯁꯨꯝꯅ ꯍꯥꯏꯔꯛꯏ ꯔꯥꯖꯨ ꯅꯠꯇ꯭ꯔꯣ ꯍꯧꯖꯤꯛ ꯂꯥꯛꯑꯝꯃꯤꯗꯨꯕꯣ ꯑꯩꯅꯁꯨ ꯃꯥꯅꯦ ꯕꯕꯥ ꯍꯧꯖꯤꯛꯇ ꯆꯠꯈ꯭ꯔꯦ ꯕꯕꯥꯅꯁꯨ ꯅꯨꯡꯉꯥꯏꯇꯅ ꯑꯩꯉꯣꯟꯗ ꯁꯨꯝꯅ ꯍꯥꯏ ꯁꯨꯛ ꯐꯔꯝꯕ ꯃꯥꯅ ꯀꯔꯤꯒꯤꯅꯣ ꯌꯨ ꯆꯥꯒ ꯊꯛꯏꯁꯤꯅ ꯀꯔꯤ ꯇꯧꯕ ꯌꯥꯎꯔꯒꯦ ꯃꯣꯏꯕꯨ ꯏꯃꯨꯡ ꯃꯅꯨꯡ ꯈꯟꯅꯕ ꯌꯥꯎꯕ꯭ꯔꯣ ꯑꯩꯅꯁꯨ ꯕꯕꯥ ꯀꯔꯤꯁꯨ ꯇꯧꯗꯕꯅꯤꯗ ꯃꯃꯥꯟꯅꯕ ꯑꯇꯩ ꯄꯨꯜꯂꯨꯕꯒꯤ ꯈꯔ ꯊꯛꯆꯟ ꯆꯥꯁꯜꯂꯛꯄ ꯑꯣꯏꯔꯝꯒꯅꯤ ꯕꯕꯥꯅꯁꯨ ꯅꯣꯏ ꯉꯥꯎꯁꯤꯟꯅꯕ ꯌꯥꯕ ꯃꯇꯝ ꯅꯠꯇꯦꯀꯣ
ꯃꯤꯅ ꯇꯧꯔꯒꯁꯨ ꯅꯪꯗꯤ ꯌꯨ ꯊꯛꯄ ꯅꯤꯁꯥ ꯁꯤꯖꯤꯟꯅꯕ ꯌꯥꯔꯣꯏ ꯑꯩꯁꯨ ꯍꯣꯏ ꯍꯥꯏꯔꯒ ꯑꯩꯒꯤ ꯀꯥꯗ ꯊꯨꯅ ꯆꯪꯉꯛꯇꯨꯅ ꯊꯣꯏꯕ ꯑꯃꯗ ꯕꯤꯀꯥꯁꯇ ꯐꯣꯟ ꯇꯧꯗꯨꯅ ꯋꯥꯔꯤ ꯄꯨꯝꯕ ꯂꯤꯔꯝꯃꯤ ꯃꯣꯏꯁꯨ ꯁꯥꯎꯅ ꯁꯨꯝꯅ ꯍꯥꯏꯔꯛꯏ ꯇꯧꯅꯤꯌꯦ ꯅꯨꯄꯤꯗꯣ ꯑꯩꯈꯣꯏꯅ ꯎꯕꯗ ꯑꯍꯦꯟꯕ ꯄꯥꯝꯕ ꯅꯨꯄꯤ ꯃꯥꯜꯂꯤ ꯋꯥꯔꯛꯂꯕ ꯃꯇꯝꯗꯗꯤ ꯑꯩꯈꯣꯏ ꯅꯤꯡꯁꯤꯡꯉꯛꯀꯅꯤ ꯑꯩꯅꯁꯨ ꯌꯥꯔꯦ ꯏꯇꯥꯎ ꯅꯣꯏ ꯁꯥꯎꯔꯅꯨ ꯐꯔꯁꯨ ꯐꯠꯇ꯭ꯔꯁꯨ ꯄꯤꯛꯏꯉꯩꯗꯒꯤ ꯑꯩꯈꯣꯏꯁꯦ ꯇꯤꯟꯅꯔꯛꯄꯅꯤ ꯃꯌꯨꯝ ꯌꯧꯈ꯭ꯔꯕ ꯍꯥꯏꯗꯤ ꯈꯪꯗꯦ ꯐꯣꯟ ꯇꯧꯔꯁꯨ ꯄꯥꯏꯈꯠꯇ꯭ꯔꯦ ꯑꯩꯅ ꯑꯗꯨꯝꯅ ꯍꯥꯏꯔꯨꯕꯗ ꯊꯧꯕꯅꯁꯨ ꯁꯨꯝꯅ ꯍꯥꯏꯔꯛꯏ ꯀꯩꯁꯨ ꯈꯜꯂꯨꯅꯨꯗ ꯏꯇꯥꯎ ꯃꯌꯨꯝꯗ ꯂꯩꯔꯝꯃꯅꯤ ꯍꯌꯦꯡ ꯅꯣꯡ ꯍꯦꯛ ꯉꯥꯜꯂꯒ ꯐꯖꯅ ꯃꯌꯨꯝꯗ ꯑꯣꯏꯅ ꯎꯅꯔꯁꯤ ꯑꯩꯁꯨ ꯍꯣꯏ ꯏꯇꯥꯎ ꯑꯗꯨꯅ ꯐꯔꯅꯤ ꯐꯔꯦ ꯉꯁꯤꯒꯤꯗꯤ ꯇꯨꯝꯅꯔꯁꯤ ꯑꯗꯣ ꯍꯌꯦꯡꯗꯣ ꯁꯣꯏꯗꯅ ꯆꯠꯁꯤ ꯁꯤ ꯍꯥꯏꯅꯗꯨꯅ ꯑꯩꯈꯣꯏꯁꯨ ꯐꯣꯟꯗꯣ ꯑꯗꯨꯝ ꯊꯝꯅꯔꯝꯃꯤ ꯅꯣꯡ ꯍꯦꯛ ꯉꯥꯟꯕꯒ ꯑꯩꯈꯣꯏꯁꯤ ꯏꯃꯥꯟꯅꯕ ꯔꯥꯖꯨꯒꯤ ꯃꯌꯨꯝꯗ ꯆꯠꯂꯝꯃꯤ ꯑꯩꯈꯣꯏꯅ ꯏꯃꯥꯟꯅꯕ ꯔꯥꯖꯨꯒꯤ ꯃꯌꯨꯝꯗ ꯆꯠꯂꯨꯕ ꯃꯇꯝꯗ ꯃꯣꯏ ꯑꯗꯥꯏꯒꯤ ꯃꯤ ꯃꯌꯥꯝ ꯑꯃ ꯏꯃꯥꯟꯅꯕ ꯔꯥꯖꯨꯒꯤ ꯃꯌꯨꯝꯗ ꯂꯩꯔꯝꯃꯤ ꯑꯩꯈꯣꯏꯁꯨ ꯑꯗꯨꯃꯥꯏꯅ ꯂꯩꯔꯝꯕꯗꯨꯗ ꯏꯁꯥꯗ ꯑꯉꯛꯄ ꯀꯤꯕ ꯑꯃꯗꯤ ꯄꯣꯛꯑꯝꯃꯤ ꯍꯥꯏꯗꯤ ꯔꯥꯖꯨꯗꯣ ꯀꯩ ꯇꯧꯕ ꯌꯥꯎꯔꯕꯖꯥꯠꯅꯣ ꯈꯟꯗꯨꯅ ꯑꯩꯈꯣꯏ ꯑꯍꯨꯝꯁꯨ ꯄꯥꯈꯠ ꯏꯁꯥꯗ ꯊꯛ ꯊꯛ ꯅꯤꯛꯄ ꯑꯃꯒ ꯂꯣꯏꯅꯅ ꯏꯃꯥꯟꯅꯕ ꯔꯥꯖꯨꯒꯤ ꯃꯌꯨꯝ ꯑꯗꯨꯗ ꯆꯪꯉꯛꯑꯝꯃꯤ ꯏꯃꯥꯟꯅꯕ ꯔꯥꯖꯨꯁꯨ ꯐꯃꯨꯡꯗ ꯒ꯭ꯌꯥꯟ ꯇꯥꯗꯅ ꯇꯨꯝꯃꯒ ꯂꯩꯔꯝꯃꯤ ꯃꯗꯨꯗ ꯑꯩꯈꯣꯏꯁꯨ ꯄꯥꯈꯠꯇꯨꯅ ꯀꯩꯗꯧꯔꯒꯦ ꯍꯪꯉꯨꯕꯗ ꯏꯃꯥꯟꯅꯕ ꯔꯥꯖꯨꯗꯤ ꯃꯁꯥ ꯃꯇꯣꯝꯗ ꯉꯔꯥꯡ ꯑꯍꯤꯡ ꯊꯧꯔꯤ ꯌꯥꯟꯗꯨꯅ ꯁꯤꯖꯔꯒ ꯂꯩꯔꯝꯃꯦ ꯍꯥꯏꯔꯛꯏ ꯄꯥꯎꯗꯣ ꯇꯥꯕꯗ ꯑꯩꯈꯣꯏ ꯑꯍꯨꯝꯁꯨ ꯑꯁꯨꯛꯀꯤ ꯃꯇꯤꯛ ꯅꯨꯡꯉꯥꯏꯔꯝꯗꯦ ꯃꯪꯒ ꯆꯞ ꯍꯦꯛ ꯃꯥꯟꯅꯔꯝꯃꯤ ꯑꯁꯨꯝꯅ ꯅꯨꯡꯉꯥꯏꯇ ꯏꯃꯥꯟꯅꯕ ꯔꯥꯖꯨꯒꯤ ꯑꯔꯣꯏꯕ ꯃꯊꯧ ꯃꯉꯝꯁꯨ ꯄꯥꯡꯊꯣꯛꯈꯤ ꯑꯩꯈꯣꯏꯁꯨ ꯅꯨꯡꯉꯥꯏꯇꯦ ꯍꯥꯏꯗꯅ ꯏꯃꯥꯟꯅꯕ ꯔꯥꯖꯨ ꯍꯣꯏꯒꯤꯗꯤ ꯃꯤꯁꯨ ꯀꯌꯥ ꯂꯩꯖꯗꯕꯗꯨꯗ ꯑꯩꯈꯣই ꯏꯃꯥꯟꯅꯕ ꯑꯍꯨꯝꯁꯤ ꯅꯨꯃꯤꯠꯇꯨꯃꯗꯤ ꯃꯈꯣꯏꯒꯤꯗ ꯑꯍꯤꯡ ꯂꯦꯛꯄ ꯇꯥꯔꯝꯃꯤ ꯃꯈꯣꯏꯒ ꯌꯨꯝꯊꯪꯅꯕ ꯂꯩꯀꯥꯏꯒꯤ ꯃꯤ ꯈꯔꯁꯨ ꯑꯍꯤꯡ ꯂꯦꯛꯄꯗꯨ ꯌꯥꯎꯗꯣꯔꯤꯕꯅꯤ ꯂꯩꯀꯥꯏꯒꯤ ꯃꯤꯑꯣꯏꯁꯤꯡ ꯑꯗꯨꯅꯁꯨ ꯑꯩꯈꯣꯏ ꯑꯍꯨꯝꯗ ꯁꯨꯝꯅ ꯍꯥꯏꯔꯛꯏ ꯅꯨꯡꯉꯥꯏꯇꯦꯗꯅ ꯑꯩꯈꯣꯏ ꯃꯔꯤꯗ ꯑꯗꯨꯝ ꯂꯣꯏꯅ ꯇꯤꯟꯅꯔꯝꯕꯅꯤ ꯀꯩꯒꯤꯅꯣ ꯃꯥꯅ ꯃꯁꯥ ꯃꯇꯣꯝꯗ ꯊꯧꯔꯤ ꯌꯥꯟꯗꯨꯅ ꯁꯤꯖꯔꯝꯃꯤꯗꯤ ꯅꯣꯏꯗꯤ ꯇꯤꯟꯅꯕꯅꯤꯅ ꯂꯣꯏꯅ ꯈꯪꯉꯝꯒꯅꯤ ꯀꯔꯤ ꯇꯧꯕ ꯌꯥꯎꯈꯤꯒꯦ ꯃꯥꯕꯨ ꯍꯪꯉꯛꯏ ꯃꯗꯨꯗ ꯑꯩꯈꯣꯏ ꯑꯍꯨꯝꯁꯨ ꯑꯃꯅ ꯑꯃꯗ ꯃꯨꯟꯅ ꯌꯦꯡꯅꯩ ꯑꯗꯨꯒ ꯑꯩꯅ ꯁꯨꯝꯅ ꯇꯞꯅ ꯍꯥꯏ ꯀꯀꯥ ꯃꯥꯁꯤ ꯅꯨꯄꯤ ꯑꯃ ꯈꯪꯅꯕꯅꯤ ꯃꯗꯨꯗ ꯅꯨꯄꯤꯗꯨꯅ ꯃꯉꯣꯟꯗ ꯅꯝꯊꯥꯛ ꯇꯧꯔꯝꯃꯒ ꯃꯥꯒꯤ ꯂꯩꯖꯕ ꯁꯦꯟ ꯊꯨꯝ ꯂꯣꯏꯅ ꯄꯨꯔꯒ ꯅꯨꯄꯤꯗꯣ ꯑꯇꯣꯞꯄ ꯅꯨꯄꯥ ꯑꯃꯗ ꯆꯦꯟꯈ꯭ꯔꯦ ꯍꯥꯏꯕ꯭ꯔꯥ ꯀꯔꯤꯅꯣꯝ ꯍꯥꯏꯕꯅꯤ ꯃꯗꯨꯗ ꯃꯥꯁꯨ ꯉꯔꯥꯡꯁꯦ ꯑꯩꯈꯣꯏꯒꯤꯗ ꯌꯥꯝꯅ ꯅꯨꯡꯉꯥꯏꯇꯅ ꯂꯥꯛꯑꯝꯃꯤ ꯑꯗꯨꯒꯅꯤ ꯁꯨꯃꯥꯏꯅ ꯇꯧꯔꯝꯃꯤꯁꯤ ꯑꯩꯈꯣꯏꯁꯨ ꯃꯥꯒꯤ ꯃꯑꯣꯡꯁꯤ ꯌꯥꯝꯅ ꯅꯨꯡꯉꯥꯏꯇꯦ ꯍꯥꯏꯔꯝꯃꯤ ꯃꯈꯣꯏꯒꯤ ꯌꯨꯝꯊꯪꯅꯕ ꯀꯀꯥꯗꯨꯅꯁꯨ ꯁꯨꯝꯅ ꯀꯨꯝꯃꯛꯏ ꯀꯩꯅꯣ ꯔꯥꯖꯨꯁꯤꯕꯨ ꯅꯨꯄꯤꯒ ꯀꯣꯏꯕ꯭ꯔꯣ ꯑꯩꯈꯣꯏꯗꯤ ꯃꯥꯒꯤ ꯃꯑꯣꯡꯁꯤꯗ ꯃꯥꯟꯕꯨ ꯃꯥꯜꯂꯨꯗ꯭ꯔꯦ ꯑꯣ ꯑꯣꯟꯊꯣꯛꯄꯅꯤꯗ ꯅꯨꯄꯤ ꯑꯃꯒꯤ ꯍꯥꯛꯇꯛꯇ ꯀꯩꯒꯤꯅꯣ ꯃꯥꯅ ꯃꯃꯥ ꯑꯁꯣꯟꯕꯤꯁꯤꯒ ꯍꯨꯟꯇꯣꯛꯑꯝꯃꯒ ꯃꯥꯅ ꯋꯥꯈꯜ ꯑꯁꯨꯛ ꯌꯥꯝꯅ ꯊꯦꯜꯂꯤꯁꯤꯕꯣ ꯃꯥ ꯆꯠꯂꯝꯗꯥꯏꯒꯤ ꯑꯣꯏꯕꯩꯔꯁꯨ ꯈꯪꯗꯦ ꯃꯥꯅ ꯁꯨꯃꯥꯏꯅ ꯇꯧꯗ꯭ꯔꯤꯉꯩ ꯅꯣꯡ ꯅꯤꯅꯤꯒꯤ ꯃꯃꯥꯡꯗ ꯑꯁꯥꯏꯗ ꯍꯧꯗꯣꯡꯁꯨ ꯌꯥꯝꯅ ꯆꯤꯛꯅꯩ ꯑꯗꯨꯒ ꯑꯩꯈꯣꯏꯒꯤ ꯌꯨꯝ ꯃꯅꯤꯡ ꯃꯌꯥꯁꯤ ꯀꯩꯅꯣꯁꯨ ꯌꯥꯝꯅ ꯇꯧꯏ ꯑꯗꯨꯃꯥꯏꯅ ꯉꯥꯏꯍꯥꯛ ꯋꯥꯔꯤ ꯁꯥꯟꯅꯔꯒ ꯔꯥꯖꯨ ꯍꯣꯏꯒꯤꯗ ꯑꯩꯈꯣꯏꯁꯦ ꯑꯍꯤꯡ ꯂꯦꯛꯑꯝꯃꯤ ꯁꯨꯝ ꯑꯩꯈꯣꯏ ꯑꯍꯨꯝꯁꯦ ꯁꯨꯠ ꯆꯤꯡꯉꯒ ꯀꯞꯇꯨꯅ ꯁꯨꯝ ꯂꯩꯔꯤꯉꯩ ꯔꯥꯖꯨ ꯍꯣꯏꯒꯤ ꯌꯨꯝ ꯃꯅꯤꯡ ꯑꯁꯤꯗ ꯏꯃꯥꯟꯅꯕ ꯑꯃꯒꯤ ꯃꯃꯤꯡꯁꯦ ꯀꯧꯔꯛꯏ ꯃꯥꯁꯨ ꯄꯨꯛ ꯍꯧꯒꯠꯂꯒ ꯔꯥꯖꯨ ꯍꯥꯏꯗꯅ ꯃꯄꯥꯟꯗ ꯊꯣꯛꯈꯤꯒꯦ ꯇꯧꯏ ꯃꯗꯨꯗ ꯑꯩꯅ ꯃꯥꯕꯨ ꯈꯥꯝꯃꯤ ꯀꯩꯅꯣ ꯚꯥꯏ ꯅꯪꯕꯨ ꯀꯩꯒꯤꯅꯣ ꯐꯨꯛꯂꯥꯎꯅ ꯍꯧꯒꯠꯂꯤꯗꯤ ꯀꯅꯥ ꯀꯩꯗꯧꯔꯛꯑꯒꯦ ꯍꯪꯉꯝꯃꯤ ꯃꯗꯨꯗ ꯍꯧꯖꯤꯛꯀꯤ ꯏꯃꯥꯟꯅꯕꯁꯤꯅ ꯁꯨꯝꯅ ꯀꯨꯝꯃꯛꯏ ꯔꯥꯖꯨ ꯅꯠꯇ꯭ꯔꯣ ꯍꯧꯖꯤꯛꯇ ꯀꯧꯔꯛꯏꯕꯗꯨꯕꯣ ꯑꯩꯈꯣꯏ ꯑꯍꯨꯝꯒꯤ ꯃꯤꯡ ꯀꯧꯔꯝꯃꯒ ꯍꯧꯖꯤꯛꯅ ꯑꯩꯒꯤ ꯃꯤꯡ ꯑꯃꯨꯛ ꯀꯧꯔꯛꯏ ꯑꯩ ꯑꯃꯨꯛꯇ ꯊꯣꯛꯎꯒꯦ ꯃꯥ ꯃꯄꯥꯟꯗ ꯂꯩꯔꯝꯒꯅꯤ ꯃꯗꯨꯗ ꯑꯩꯅꯁꯨ ꯁꯨꯝꯅ ꯍꯥꯏ ꯀꯩꯅꯣ ꯚꯥꯏ ꯅꯪꯕꯨ ꯉꯥꯎꯔꯕꯣ ꯉꯁꯤꯁꯦ ꯔꯥꯖꯨ ꯂꯩꯈꯤꯗ꯭ꯔꯦ ꯃꯥ ꯂꯩꯈꯤꯗꯕꯒꯤꯅꯤ ꯑꯩꯈꯣꯏꯅ ꯃꯥꯒꯤꯗ ꯑꯩꯈꯣꯏ ꯑꯍꯨꯝ ꯉꯁꯤ ꯑꯍꯤꯡ ꯂꯦꯛꯏꯁꯤ ꯅꯪ ꯑꯗꯨꯃꯥꯏꯅ ꯇꯧꯒꯅꯨ ꯁꯤꯗ ꯂꯩꯌꯨ ꯑꯁꯨꯝꯅ ꯑꯩꯈꯣꯏꯁꯨ ꯑꯍꯤꯡ ꯂꯦꯛꯏꯕ ꯀꯥꯡꯕꯨꯁꯤ ꯍꯧꯖꯤꯛꯀꯤ ꯏꯃꯥꯟꯅꯕꯗꯨꯒꯤ ꯃꯑꯣꯡ ꯃꯇꯧ ꯑꯗꯨꯗ ꯑꯃꯅ ꯑꯃꯗ ꯃꯨꯟꯅ ꯉꯛꯅ ꯌꯦꯡꯅꯗꯨꯅ ꯂꯩ ꯉꯥꯏꯍꯥꯛꯀꯤ ꯃꯇꯨꯡꯗ ꯏꯃꯥꯟꯅꯕ ꯔꯥꯖꯨꯒꯤ ꯌꯦꯅꯈꯥꯔꯣꯝꯗꯒꯤ ꯈꯣꯟꯖꯦꯜ ꯑꯃꯅ ꯌꯥꯝꯅ ꯊꯃꯣꯏ ꯁꯣꯛꯅ ꯀꯞꯄ ꯃꯈꯣꯟꯁꯤ ꯑꯃꯨꯛ ꯇꯥꯔꯛꯏ ꯏꯃꯥꯟꯅꯕ ꯔꯥꯖꯨꯒꯤ ꯃꯃꯥꯁꯨ ꯂꯩꯈꯤꯗꯕ ꯃꯆꯥꯅꯨꯄꯥꯒꯤ ꯐꯣꯇꯣꯗꯣ ꯀꯣꯜꯂꯒ ꯃꯈꯣꯏ ꯏꯃꯨꯡꯗꯒꯤ ꯑꯃꯨꯛ ꯀꯞꯄ ꯃꯈꯣꯟꯁꯦ ꯇꯥꯔꯛꯏ ꯃꯗꯨꯗ ꯃꯈꯣꯏꯒ ꯌꯨꯝꯊꯪꯅꯕ ꯀꯀꯥ ꯑꯗꯨꯅ ꯑꯩꯈꯣꯏꯗ ꯁꯨꯝꯅ ꯍꯥꯏꯔꯛꯏ ꯀꯩꯅꯣꯅꯦ ꯀꯞꯄꯤꯕ ꯂꯥꯎꯔꯤꯕ ꯃꯈꯣꯟ ꯃꯌꯥꯝꯁꯤꯕꯣ ꯏꯕꯨꯡꯉꯣ ꯅꯈꯣꯏ ꯁꯤꯗ ꯂꯩꯔꯝꯃꯨ ꯑꯗꯨꯒ ꯃꯅꯤꯡ ꯃꯌꯥꯗ ꯅꯈꯣꯏꯒꯤ ꯃꯤꯡ ꯀꯧꯔꯛꯑꯒ ꯅꯈꯣꯏ ꯊꯣꯛꯄ ꯂꯥꯛꯄꯗꯤ ꯇꯧꯔꯨꯅꯨ ꯑꯩ ꯅꯈꯣꯏꯒꯤ ꯅꯃꯥꯟꯅꯕ ꯔꯥꯖꯨꯒꯤ ꯏꯃꯥꯅ ꯀꯞꯄꯤꯁꯤ ꯃꯁꯤ ꯆꯪꯉꯒ ꯑꯃꯨꯛꯇ ꯊꯦꯝꯕꯤꯔꯨꯒꯦ ꯑꯁꯨꯝꯅ ꯀꯀꯥꯗꯨ ꯏꯃꯥꯟꯅꯕ ꯔꯥꯖꯨꯒꯤ ꯃꯃꯥꯗꯨꯅ ꯀꯞꯄꯤꯗꯨ ꯊꯦꯝꯕ ꯆꯪꯉꯨꯒꯦ ꯍꯥꯏꯔꯛꯏ ꯃꯗꯨꯗ ꯑꯩꯅꯁꯨ ꯀꯀꯥ ꯑꯩꯒ ꯆꯪꯉꯨꯁꯤ ꯑꯁꯨꯝꯅ ꯀꯀꯥꯗꯨꯒ ꯑꯩꯒ ꯏꯃꯥꯟꯅꯕ ꯔꯥꯖꯨꯒꯤ ꯃꯃꯥꯒꯤ ꯃꯅꯥꯛꯇ ꯆꯪꯉꯝꯃꯤ ꯃꯗꯨꯗ ꯏꯃꯥꯟꯅꯕ ꯔꯥꯖꯨꯒꯤ ꯃꯃꯥꯗꯨ ꯂꯩꯈꯤꯗꯕ ꯏꯃꯥꯟꯅꯕ ꯔꯥꯖꯨꯒꯤ ꯐꯣꯇꯣꯗꯨ ꯀꯣꯜꯂꯒ ꯌꯥꯝꯅ ꯊꯃꯣꯏ ꯁꯣꯛꯅ ꯀꯞꯇꯨꯅ ꯂꯩꯔꯝꯃꯤ ꯃꯗꯨꯗ ꯃꯈꯣꯏꯒ ꯌꯨꯝꯊꯪꯅꯕ ꯀꯀꯥꯗꯨꯅꯁꯨ ꯏꯃꯥꯟꯅꯕ ꯔꯥꯖꯨꯒꯤ ꯃꯃꯥꯗ ꯁꯨꯝꯅ ꯍꯥꯏ ꯏꯅꯦ ꯀꯞꯄꯨꯔꯅꯨꯁꯦ ꯆꯠꯈ꯭ꯔꯕ ꯃꯥꯅ ꯆꯠꯆꯈ꯭ꯔꯁꯅꯨ ꯑꯩꯈꯣꯏ ꯑꯁꯨꯛ ꯌꯥꯝꯅ ꯂꯩꯔꯤꯁꯤꯗꯤ ꯏꯅꯦ ꯅꯪ ꯀꯔꯤꯃꯇ ꯀꯞꯀꯅꯨ ꯑꯗꯨꯃꯥꯏꯅ ꯀꯀꯥꯗꯨꯅ ꯏꯃꯥꯟꯅꯕ ꯔꯥꯖꯨꯒꯤ ꯏꯃꯥꯕꯨ ꯊꯦꯝꯖꯟꯕꯤꯔꯝꯃꯤ ꯑꯩꯅꯁꯨ ꯏꯃꯥꯗꯨꯕꯨ ꯊꯦꯝꯖꯟꯖꯩ ꯏꯃꯥ ꯀꯞꯄꯅꯨꯁꯦ ꯔꯥꯖꯨ ꯆꯠꯈ꯭ꯔꯒꯁꯨ ꯑꯩꯈꯣꯏ ꯂꯩꯔꯤꯁꯤꯗꯤ
imaagidamagta akhoi miyam leiri adumaina leiringaida imanaba Raju hoigi maning thong asi kok mi amana thilai maduda imanabagi Rajugi mamasu kaiguma khara khangba mali thong adomda munna yengi aduga akhoi da so sumna hairei nakhoi asida thong thili basi hangonu masi kainomni isanupagi mathwai mamidu mamaina kapasida yengba ngamdraba mali imung asida changaki hairaba mali adumaina imanaba Rajugi mamase mukapai makhoi maning thong adusu hanjan mi amana dum kok thilai ko na de hojiki makhoi ge yumthangnaba kaka aduna aingonda sunna hairei thawai bani salaga sigi thong se mukta hangusi aduga karino se mira laira mukta yengusi hairei aiso kina hoi kaka amutang khangtokpana di pharabani mina boiro laina boiro ngasaidagi thilei basi masingdi yame adumaina ibani se phupuk hawgalaga imanaba Raju hoigi imungdagi kendal amadi aina sukhalami aduga makhoi kaka duga ibani se tamna maning thong adomda thoraami maning thong ado tapna hek hangubada nuksit asaba ma ibani ki maida phujalai aduga ina pairiba khutta pairiba kendal ledusu satlauna mutkhi adumaina tawrakpaduda aigi sada yamna hainadaba thuk lauba ma pokhi imanaba Raju hoiga yumthangnariba kaka duna su aingonda munne yengaga sunna hairei yengo ada kanagumba ama lepaga leire asibu nakhoigi namanaba Rajugi mathwai mamidu asi oiri bazara aina su kaka khangdi asibu kana oiri bazano adumaina aina su maike adomde yengubada mami sami imanaba Rajugi miyong mitaw manba ma makhoigi yenakha adomda lepaga leibadu urami madudagi konadi kiraktana makhoigi kaka aduna aingonda sunna hairei yare thong silon salasi ngasigi numise kari numui tawi asumna moigi yungi maning thong adu lon salami aduga khuna lakpa matamda imanaba ni dusu makhoi ani se yamna kina tasanaraga leirami akhoi changakpaduna babani na so sunna hairei hauji waidani akhoigi mingse imanaba Rajugi khunjenda makhoi thonga lomdagi kaurakhi aduna kire ngasigi numise kamaina tawsige hangai maduda ahlama yawriduna sumna hairei phare ngasidi akhoigi nakta khujule khamsi ikoi koina humdoga tharasi adu eragadi karisu tawroi asumna khujule khamdo akhoina leiriba tunggadaba mafam jaga aduda ikoi koina humdoga tumami nongalamdai matam asidasu usek ama yamna kana khongami usek ado he khongba loibaga imanaba Rajuna tumna himnaramba magi ka adudagi amuk khonjelamana yamna ningamdana kappa makhonse muktarei maduda handakti akhoi punna hawgalaga ka aduda kari leigi yengusi haidana akhoi jakina ka adugi manungda sangami ka adugi manungda sangubada angakpani ka aduda leiba pochai singadu makhada pop laungna loina thadarei adumaina tawrakpadagi akhoisu kidana mapanda loina chenthomi aduga ahla mani yawriduna so sumna hairei masidi mawong ama tadre aduna maiba mata kauraga yenghansi adumaina tawdana maiba ma ahladuna khudakta kaururaga yum aduda purai maiba duna so yumgi akoibada munna yengaba matung kona khoida sumna hairei nakhoigi namanaba sina mana sizinaramba yamna pamna sizinaramba posakama magi ka asida leiramkhini maduna khoi thiyu kona thangda magi upu manungda thawri amakhak yawrami madugi thawri dusu mamangda mase thawri yange tawrambasi masingdi phanayamdi yamlabajani madugi thawri do maibaduna mapanda puthoga lailong tison tawduna thawri adu makhoigi thongan mapada mai thadokhi adumaina thawri do mai hek thadokhibadagi sorat yawdir phawgi manungsida khoina moigida ahing lekpada handakti karisu tawrakhidre adumaina yamna nungaitaba thawdo ama thengnakhi imanaba Rajugi imasu hojikti masano pa yawduna matomda yum aduda leiri mayam ahambagi wari se matang asaida loizari ani suba wari se muk mayamda khudon tamjari wari se matam aduda khoi mungda singba thengnakiba thawdo amagi wari ni tasengna hairabada khoi pupusi mabuksen khara sengde yumthangnariba imung asida matam chupada adum yengsanbiduna lei babagi masimanaw si nipan sui adum masimanaw yami haibatai akhoi imungde adum ngarang ngaga nungaina pali mina haibada khoi pupusi thaina dagi wajawai thak yamna talakpa hanni hai aduna baba hoi masa mayam si semba ngame ini so hainai yumthangnabada leiba imung asidi ahallamaga ahal adugi masanupa mamau masu moi khaktani aduga moigi nungaiba ma hairagana yumthangnariba sigidi inkon sambansi marang kaina pak saungna lei masinara su khangde pupuna moidada dum yengsalisi
Numitudi yumthangnariba imung aduda mi khara langba makhon tai moidu saksa haijana bukumba yaubra khangde masida koi pupusna mathau ilei leitaba makhai prap changaga langmali tumina leyu hairuraba zani aduga yumthangnabagi kaka Surchandra su adu mabung mapau tappa miyoini aduna pupugi mawong asida nongmata khanarakte adu moinada hallaga leijabani numitudi kaka Surchandra si mi pulurabanina yusu khara thawuraba mali aduna pupuna sangaga wa khara hairambadudha maso saungninguba haibadu thoktana praman panthai oina nawa lawde iyumni iyum haidana kana laurei baba amadi babagi masimana watei singsu adum tumina leinai akhoi kakai ton basidi madi saungninguraba zani asina ngangi se kanadano haidana khanarake tawi baduda babana kakabu khamjanjai he to madang tumina leiyu akhoida tamnana haijarak pasunate bazina migi yum masida changaga hana horubani masuna hankhedi nongmata sumaina tawraktabani ngasidi moi chaksa haijana ba yawba mali aduda hidak masa ama kayama thamani bazinaga sangubaduda sumpendadana sum haijaba oirini tawruno ngayak kairaga tuksakhini chalo na sagi thabak tawjaruso asumna babana kakabu phathabi pupuse mok thoraktuna kakada dum insalli kok changaga phunaruso yadro kaidaboina noina tumin leiridi pupugi wafam aduda babana soamo as yareba baji ahan thangasida kitangda su halloba nangsu mi mayumda langbu pu kaidaboino bajina sangaga nganguridi noise leminaga battalle he baba sokso thoraktuna muk iboyaima yare bajiga manaruranu akhoi mase noina khanarani aduna saida noi punsan leiranu chaithoknaro chalona sana sagi kada asumna bazongna hairakpadagi baba su kada sangki numito akhoi pupuse numidang wairam cycle ama thauraga thoki pupuna adumaina cycle ama thauraga thokragadi mingoda kaigumba phataba amadi tawraktorabani maram haibabu pupuna thokribadu maga luna tinaba maiba matanaba thoini numidangi pung 3 tarapa daida pupuse tumina kokak halakhiba makhol amadi tahawi akhoi numitudi chak toga tumnaba tawrami ahing nongyagi matamsida yumthangnaba imungdu yamna kana law khongnaba makhol ama akhoi mungna ahing aduda tarai madu oiraga so akhoi tumin leinai nongalagadi yumthangnaba kaka Surchandra su maiba mali ama laururaga maibaduga imungda sangmina khiba ama khoina uhaurami kona khoi da moisi numitu mamina ka hena hangana yengba ngamjaramdi pupuna songarang numidang wairam thokhibadu migi imung aduda kari toksan birurabano khangde asumna hujike imung sida pupuna adu matam chupada yengsan biduna lain numitu so aisa khara thenga yumda halakpani masida khoi thongan yoraktringe hujike akhoiga yumthangnaba imung adu moigi thonganda pupuse aiga thengdarami amamba marakaduda pupuse aduda lepambaduda aiso pukhange khangi pupuda soina sumna hai pupu kaidawri no me amamba sida mi thongan sida pupuna so mukhe nangde kaidawbagi thengna hali ino napada harga nang phonda ba yararoi sango saloi sida thabama tawrambani hairei aina somo e kaino ne mi gi thongan sida kari thabakno pupuna tawdoi sibo pupu aina dum ima baba hoida hairurage pupu se sumaina mi gi thongan mapa amamba da lephawi haidana ai hairurage ko ai sange si haidana ise yumda sangai tamsu tamami babai madaina pupuse migi thonganda hujikpu lepaga lehawi kari tawrino magi dupu haidana imana de igi wadu de ibungo yare tumina leiro nangso halaka di haidai babana de sumna khumai akhoi baji si midi kya phabadi natre masi hujik mana migi thonganda lephawi hairibadu migi phatana ba kaigumba ma tawna ba hoirini mana dumaina tawraga mina khoisi phana ma to uraroi hayengwai mana mingona phataba tapta khai toksalamaga akhoi khaktani hayengwai sunung haudana akhoi da phaba ma to oheuraroi imana sumuk yare tokpiro bajigi masa senang khaktana ti atai sulairi tai hoi moi meyam su khara haihellu nangna da sum hairaga ahalasina akhoi da sum lana laure babana mo khangdre selena watai sisu bajina tawrisi wa mase tamatangangde moisa manarabra khangde akhoi de mina awaba targa uba ngamde ne nungaite ni hairami numitudi adumaina haukhre matam khragi matungdadi yumthangnariba imung kaka Surchandra gi loinabi magi nupido kanna nabagi mawonga ma khoina uba phangki moise laitin yamna khonam thokpa masu tawi kaka Surchandra gi nupido su masado yamna sonthana leiba ma oi aduga nomaso babana pupugi kada
ꯗꯨꯛ ꯗꯨꯛ ꯁꯨꯕ ꯃꯈꯣꯜ ꯑꯃ ꯇꯥꯏ ꯍꯥꯏꯗꯅ ꯇꯨꯃꯤꯟꯅ ꯂꯨꯝꯃꯒ ꯄꯨꯄꯨꯒꯤ ꯀꯥꯗ ꯌꯦꯡꯉꯨꯕꯗ ꯑꯩꯈꯣꯏ ꯄꯨꯄꯨꯁꯤ ꯃꯆꯤꯟꯗ ꯌꯨꯝꯊꯪꯅꯔꯤꯕ ꯀꯀꯥ ꯁꯨꯔꯆꯟꯗ꯭ꯔꯒꯤ ꯅꯨꯄꯤꯗꯣ ꯑꯗꯨꯒꯤ ꯃꯃꯤꯡꯁꯤ ꯄꯜꯂꯒ ꯈꯣꯡꯄꯥꯛꯅ ꯃꯈꯥꯗ ꯗꯨꯛ ꯗꯨꯛ ꯁꯨꯗꯔꯒ ꯂꯩꯔꯝꯃꯤ ꯍꯥꯏ꯫ ꯕꯕꯥꯁꯨ ꯃꯇꯧ ꯑꯗꯨ ꯎꯕꯗ ꯑꯉꯛꯄ ꯑꯃ ꯑꯣꯏꯈꯤ꯫ ꯑꯗꯨꯅ ꯑꯗꯨꯝ ꯇꯨꯃꯤꯟꯅ ꯊꯣꯔꯛꯑꯝꯃꯤ꯫ ꯄꯨꯄꯨꯒꯤ ꯃꯇꯧ ꯑꯗꯨꯗ ꯕꯕꯥꯁꯨ ꯃꯁꯥꯗ ꯅꯤꯡꯉꯝꯗꯕ ꯀꯌꯥ ꯑꯃ ꯐꯥꯎꯔꯛꯑꯝꯃꯤ꯫ ꯁꯨꯝ ꯑꯗꯨꯃꯥꯏꯅ ꯄꯨꯄꯨꯅ ꯃꯤꯒꯤ ꯏꯃꯨꯡꯗ ꯐꯠꯇꯕ ꯁꯨꯝ ꯇꯧꯁꯟꯕꯤꯕꯗꯒꯤ ꯀꯀꯥ ꯁꯨꯔꯆꯟꯗ꯭ꯔꯒꯤ ꯅꯨꯄꯤꯗꯨ ꯃꯥꯅ ꯀꯟꯅ ꯅꯥꯗꯨꯅ ꯂꯩꯕꯗꯨꯗ ꯃꯀꯨꯕꯣꯛ ꯑꯍꯟꯗꯨꯗ ꯗꯁꯥ ꯁꯣꯟꯕ ꯑꯍꯟꯗꯨ ꯑꯣꯏꯅ ꯗꯁꯥꯗꯨ ꯊꯩꯖꯤꯟꯈꯤꯗꯅ ꯑꯍꯜ ꯑꯗꯨ ꯑꯣꯏꯅ ꯂꯩꯈꯤꯗꯦ꯫ ꯑꯍꯜ ꯑꯗꯨ ꯂꯩꯈꯤꯗꯕꯗ ꯀꯀꯥ ꯁꯨꯔꯆꯟꯗ꯭ꯔꯁꯨ ꯌꯥꯝꯅ ꯅꯨꯡꯉꯥꯏꯖꯔꯝꯗꯦ꯫ ꯃꯥꯒꯤ ꯅꯨꯄꯤꯁꯨ ꯀꯟꯅ ꯅꯥꯔꯒ ꯂꯩꯕꯒ ꯑꯩꯈꯣꯏꯗꯁꯨ ꯌꯥꯝꯅ ꯅꯤꯡꯉꯝꯗꯕ ꯃꯇꯧ ꯑꯃ ꯎꯠꯂꯝꯃꯤ꯫ ꯑꯩꯈꯣꯏ ꯄꯨꯟꯅ ꯆꯪꯕꯤꯔꯝꯃꯤ ꯑꯍꯜ ꯑꯗꯨꯒꯤ ꯃꯊꯧ ꯃꯉꯝ ꯄꯥꯡꯊꯣꯛꯄ, ꯊꯕꯛ ꯏꯪꯈꯥꯡ ꯃꯇꯦꯡ ꯄꯥꯡꯕ꯫ ꯃꯁꯤꯗ ꯀꯀꯥ ꯁꯨꯔꯆꯟꯗ꯭ꯔꯁꯤ ꯑꯩꯈꯣꯏ ꯏꯃꯨꯡꯒꯤ ꯃꯤ ꯑꯃꯠꯇꯗ ꯀꯌꯥ ꯅꯤꯡꯊꯤ ꯅꯨꯡꯉꯥꯏꯅ ꯀꯧ ꯉꯥꯡꯉꯛꯈꯤꯗꯦ꯫ ꯑꯗꯨꯒ ꯃꯥꯒꯤ ꯅꯨꯄꯤꯗꯨꯁꯨ ꯃꯄꯥꯟ ꯊꯣꯔꯛꯈꯤꯗꯦ꯫ ꯌꯥꯝꯅ ꯀꯟꯅ ꯉꯝꯗ꯭ꯔꯕ ꯃꯥꯜꯂꯤ꯫ ꯃꯁꯤꯒꯤ ꯃꯇꯨꯡ ꯃꯈꯥ ꯇꯥꯔꯛꯄꯗꯁꯨ ꯄꯨꯄꯨꯅ ꯃꯤꯒꯤ ꯏꯪꯈꯣꯜ ꯑꯗꯨꯗ ꯂꯥꯏ ꯇꯤꯟ ꯕꯨꯠ ꯊꯥꯖꯟꯕꯤꯗꯨꯅ ꯑꯍꯤꯡ ꯅꯨꯃꯤꯗꯥꯡ ꯑꯁꯤꯗ ꯃꯤꯒꯤ ꯌꯨꯝꯒꯤ ꯖꯤꯡꯒ ꯃꯊꯛ ꯑꯗꯨꯗ ꯀꯦꯗ꯭ꯔꯛ ꯀꯦꯗ꯭ꯔꯛ ꯀꯩꯒꯨꯝꯕ ꯑꯃ ꯆꯠꯄ ꯃꯈꯣꯟꯁꯦ ꯑꯩꯈꯣꯏꯅ ꯇꯥꯏ꯫ ꯑꯗꯨꯕꯨ ꯅꯣꯡꯃꯗꯤ ꯕꯥꯆꯧꯅ ꯆꯥꯛ ꯇꯣꯛꯑꯒ ꯅꯨꯃꯤꯗꯥꯡ ꯃꯄꯥꯟ ꯊꯣꯔꯛꯄꯗ ꯄꯨꯄꯨꯁꯦ ꯑꯩꯈꯣꯏꯒ ꯃꯤꯒꯤ ꯏꯪꯈꯣꯜꯗꯨꯒ ꯇꯥꯏꯅꯕ ꯀꯥꯔꯛ ꯑꯗꯣꯝꯗ ꯀꯩꯒꯨꯝꯕ ꯑꯃ ꯇꯧꯅꯕ ꯇꯧꯔꯝꯕꯗꯨꯗ ꯕꯥꯆꯧꯅ ꯎꯕꯗꯒꯤ ꯄ꯭ꯔꯞ ꯄꯨꯄꯨꯒꯤ ꯃꯅꯥꯛꯇ ꯕꯥꯆꯧꯁꯤ ꯆꯪꯁꯜꯂꯒ ꯄꯨꯄꯨꯗ ꯆꯩꯔꯛꯑꯝꯃꯤ꯫ ꯕꯥꯖꯤ ꯀꯩꯅꯣꯅꯦ ꯇꯧꯔꯤꯗꯨꯕꯣ? ꯑꯁ ꯑꯩꯈꯣꯏ ꯏꯕꯣꯆꯧꯅ ꯍꯥꯏꯔꯤꯗꯨ ꯆꯨꯝꯃꯦꯅꯦ꯫ ꯕꯥꯖꯤꯗꯤ ꯌꯥꯝꯅ ꯅꯥꯇꯩ ꯆꯥꯗꯕ ꯑꯍꯜ ꯍꯥꯏꯗꯣ ꯑꯣꯏꯔꯦꯅꯦ꯫ ꯂꯥꯎ ꯕꯥꯖꯤ ꯏꯃꯨꯡꯗ ꯆꯪꯁꯤ ꯑꯗꯨꯒ ꯆꯞ ꯆꯥꯕꯤ ꯋꯥꯔꯤ ꯁꯥꯔꯨꯁꯤ꯫ ꯃꯤ ꯑꯍꯜ ꯑꯗꯨꯁꯨ ꯂꯩꯈꯤꯗꯕꯗ ꯉꯥꯏꯔꯤ꯫ ꯀꯩꯅꯣ ꯕꯥꯖꯤꯅ ꯃꯐꯝ ꯑꯁꯤꯗ ꯇꯧꯕꯤꯔꯝꯃꯤꯁꯤꯕꯣ? ꯁꯤꯗꯤ ꯑꯩꯈꯣꯏ ꯂꯣꯏꯅ ꯆꯣꯞꯅꯔꯛꯄ ꯇꯥꯔꯦꯗꯅ꯫ ꯕꯥꯆꯧꯅ ꯑꯗꯣꯝꯅ ꯉꯥꯡꯕꯗꯨꯗ ꯄꯨꯄꯨꯁꯤ ꯋꯥ ꯑꯃꯇ ꯉꯥꯡꯉꯝꯗꯦ ꯍꯥꯏ꯫ ꯇꯨꯃꯤꯟꯅ ꯏꯃꯨꯡꯗ ꯆꯪꯈꯤ꯫ ꯅꯣꯡꯍꯦꯛ ꯉꯥꯟꯕꯒ ꯕꯥꯆꯧꯅ ꯕꯕꯥꯒꯤ ꯃꯅꯥꯛꯇ ꯆꯪꯉꯛꯑꯒ ꯋꯥꯔꯤꯗꯣ ꯃꯣꯏ ꯃꯆꯤꯟ ꯃꯅꯥꯎ ꯁꯥꯟꯅꯩ꯫ ꯕꯕꯥꯅꯁꯨ ꯕꯥꯆꯧꯗ ꯑꯗꯨꯝ ꯁꯦꯡꯅ ꯍꯥꯏ, ꯇꯥꯆꯧ ꯑꯣꯏꯔꯔꯣꯏ ꯕꯥꯖꯤꯁꯦ ꯍꯌꯦꯡꯋꯥꯏ ꯃꯥꯅ ꯑꯩꯈꯣꯏ ꯃꯌꯥꯝꯕꯨ ꯊꯥꯗꯣꯛꯑꯒ ꯆꯠꯂꯝꯗꯥꯏ ꯃꯤꯀꯨꯞ ꯑꯗꯨ ꯈꯛꯇꯪꯗ ꯃꯥ ꯒ꯭ꯌꯥꯟ ꯇꯥꯖꯔꯛꯑꯅꯤ꯫ ꯍꯧꯖꯤꯛꯇꯤ ꯑꯩꯈꯣꯏꯅ ꯍꯥꯏꯔꯨ ꯌꯥꯔꯔꯣꯏ꯫ ꯑꯉꯥꯡꯁꯤꯅ ꯑꯩꯈꯣꯏ ꯎꯕꯗ ꯐꯥꯎ ꯍꯥꯏꯗꯣꯛꯄꯗꯤ ꯉꯝꯗ ꯃꯊꯃꯣꯏꯗ ꯑꯩꯈꯣꯏꯁꯦ ꯁꯥꯎꯅꯤꯡꯕꯅ ꯄ꯭ꯔꯣꯛ ꯄ꯭ꯔꯣꯛ ꯆꯥꯛꯄ ꯃꯈꯩ ꯈꯪꯖꯜꯂꯤꯕꯁꯤ ꯑꯩꯈꯣꯏꯁꯨ ꯎꯗꯕ ꯅꯠꯇꯦ, ꯈꯪꯗꯕ ꯅꯠꯇꯦ, ꯂꯣꯏꯅ ꯈꯪꯉꯤ ꯑꯩꯈꯣꯏꯁꯨ꯫ ꯑꯗꯨꯕꯨ ꯕꯥꯖꯤꯒꯤ ꯐꯠꯇꯕ ꯊꯕꯛ ꯊꯧꯑꯣꯡ ꯑꯁꯤꯗꯗꯤ ꯃꯆꯥ ꯑꯩꯈꯣꯏ ꯌꯥꯎꯗꯦ ꯍꯥꯏꯕꯁꯤꯗꯤ ꯌꯨꯝꯊꯪꯅꯔꯤꯕ ꯏꯅꯥꯎ ꯁꯨꯔꯆꯟꯗ꯭ꯔꯅꯗꯤ ꯈꯪꯉꯝꯃꯣꯏ꯫ ꯍꯧꯖꯤꯛ ꯁꯨꯔꯆꯟꯗ꯭ꯔꯒꯤ ꯂꯣꯏꯅꯕꯤ ꯏꯕꯦꯝꯃꯗꯨꯁꯨ ꯌꯥꯝꯅ ꯀꯟꯅ ꯅꯥꯔꯕ ꯃꯥꯜꯂꯤ꯫ ꯃꯀꯨꯕꯣꯛ ꯂꯩꯇꯕꯗꯨ ꯐꯥꯎ ꯀꯌꯥ ꯃꯄꯥꯟ ꯊꯣꯔꯛꯄ ꯎꯗ꯭ꯔꯦ꯫ ꯅꯣꯡꯃ ꯅꯨꯃꯤꯠ ꯑꯃꯁꯨ ꯇꯥꯆꯧ ꯑꯩꯅ ꯕꯥꯖꯤꯒꯤ ꯀꯥꯗ ꯀꯩꯒꯨꯝꯕ ꯃꯈꯣꯜ ꯑꯃ ꯊꯣꯛꯏ ꯇꯥꯏ ꯍꯥꯏꯗꯅ ꯆꯪꯉꯨꯕꯗ ꯃꯗꯨꯗꯁꯨ ꯕꯥꯖꯤꯁꯤ ꯇꯍꯣꯏꯗꯕ ꯊꯕꯛ ꯊꯧꯑꯣꯡ ꯑꯃ ꯆꯠꯊꯗꯨꯅ ꯂꯩꯔꯝꯃꯤ꯫ ꯃꯤꯒꯤ ꯃꯃꯤꯡ ꯄꯟꯗꯨꯅ ꯂꯩꯕꯥꯛ ꯃꯈꯥꯗ ꯃꯈꯣꯡꯗꯨꯅ ꯗꯨꯛ ꯗꯨꯛ ꯁꯨꯗꯨꯅ ꯅꯝꯊꯗꯨꯅ ꯂꯩꯔꯝꯃꯤ꯫ ꯑꯩꯗꯤ ꯇꯥꯆꯧ ꯕꯥꯖꯤꯁꯤ ꯃꯥꯒꯤ ꯑꯄꯥꯝꯕꯁꯤ ꯊꯤꯡꯕ ꯉꯝꯃꯔꯣꯏꯗꯕꯅꯤꯅ ꯊꯥꯗꯣꯛꯄꯅ ꯐꯔꯦ꯫ ꯍꯌꯦꯡꯋꯥꯏ ꯃꯤꯑꯣꯏꯕ ꯑꯩꯈꯣꯏꯒꯤꯗꯤ ꯑꯩꯅ ꯇꯧꯕꯅ ꯑꯩꯅ ꯐꯪꯕ ꯍꯥꯏꯗꯣ ꯃꯗꯨꯒꯤ ꯃꯇꯝꯗꯣ ꯉꯥꯏꯕꯅ ꯐꯔꯗ꯭ꯔꯥ ꯈꯜꯂꯤ꯫ ꯕꯕꯥꯒꯤ ꯋꯥꯐꯝ ꯑꯗꯨꯗ ꯕꯥꯆꯧꯅ ꯑꯃꯨꯛ ꯁꯨꯝꯅ ꯃꯈꯥ ꯇꯥꯔꯛꯏ꯫ ꯈꯪꯗ꯭ꯔꯦ ꯕꯥꯖꯤꯁꯤ ꯃꯥꯒꯤ ꯂꯝꯆꯠ ꯁꯥꯖꯠꯁꯦ ꯈꯤꯇꯪꯇꯐꯥꯎ ꯁꯦꯝꯗꯣꯛꯄ ꯉꯝꯃꯔꯣꯏꯗꯕ꯭ꯔꯥ ꯈꯪꯗꯦ꯫ ꯃꯇꯝ ꯑꯃꯗ ꯏꯃꯥꯅ ꯇꯥꯏꯕꯪꯄꯥꯟ ꯊꯥꯗꯣꯛꯑꯝꯗꯨꯅ ꯆꯠꯂꯝꯗꯥꯏ ꯃꯤꯀꯨꯞ ꯑꯗꯨꯗ ꯑꯩꯉꯣꯟꯗ ꯋꯥꯐꯝ ꯑꯃ ꯍꯥꯏꯕꯤꯔꯝꯃꯤ꯫ ꯅꯄꯥ ꯂꯧꯒꯅꯨ, ꯅꯈꯥ ꯊꯥꯕ ꯅꯆꯤꯟ ꯏꯅꯥꯎꯁꯤꯡꯁꯤ ꯅꯪꯅ ꯑꯍꯟꯅꯤ ꯑꯗꯨꯅ ꯀꯨꯞꯅ ꯁꯦꯟꯅꯧ, ꯃꯤꯒꯤ ꯃꯔꯟ ꯃꯊꯨꯝ ꯀꯥ ꯍꯦꯟꯅ ꯃꯤꯇꯥꯔꯨꯅꯨ ꯍꯥꯏꯗꯅ ꯏꯃꯥꯅ ꯑꯩꯉꯣꯟꯗ ꯍꯥꯏꯕꯤꯔꯝꯕ ꯋꯥꯐꯝ ꯑꯃ ꯂꯩ꯫ ꯃꯗꯨ ꯍꯧꯖꯤꯛꯇ ꯑꯩ ꯚꯥꯞ ꯇꯥꯔꯛꯑꯦ꯫ ꯑꯗꯨ ꯅꯪꯁꯨ ꯀꯥ ꯍꯦꯟꯅ ꯈꯟꯖꯜꯂꯨꯔꯅꯨ꯫ ꯑꯩꯈꯣꯏꯗꯤ ꯕꯥꯖꯤꯅ ꯐꯠꯇꯕ ꯊꯕꯛꯁꯤ ꯇꯧꯖꯔꯒꯁꯨ ꯃꯆꯥ ꯑꯣꯏꯕ ꯑꯩꯈꯣꯏꯗꯤ ꯌꯥꯎꯗꯦꯗꯅ꯫ ꯑꯗꯨꯅ ꯕꯥꯖꯤꯅ ꯃꯥ ꯃꯇꯣꯝꯗ ꯍꯌꯦꯡꯋꯥꯏ ꯃꯥꯅ ꯐꯠꯇꯕ ꯇꯧꯈꯤꯕ ꯀꯌꯥꯗꯨꯁꯨ ꯑꯗꯨ ꯃꯁꯥꯅ ꯄꯨꯔꯒ ꯆꯠꯆꯈ꯭ꯔꯅꯤ꯫ ꯑꯩꯈꯣꯏꯒꯤ ꯁꯔꯨꯛ ꯌꯥꯎꯔꯔꯣꯏ꯫ ꯁꯤꯗ ꯅꯪꯁꯨ ꯋꯥꯈꯟꯗꯨ ꯀꯥ ꯍꯦꯟꯅ ꯈꯟꯖꯜꯂꯨꯔꯅꯨ꯫ ꯑꯩꯈꯣꯏꯅꯁꯨ ꯍꯦꯛꯇ ꯃꯥꯕꯨ ꯑꯉꯥꯡ ꯃꯆꯥꯗꯧꯅ ꯋꯥꯔꯛꯎꯕꯁꯨ ꯌꯥꯕ ꯅꯠꯇꯦ꯫ ꯃꯁꯥꯅ ꯒ꯭ꯌꯥꯟ ꯇꯥꯖꯒꯗꯕꯅꯤ꯫ ꯑꯁꯨꯝꯅ ꯅꯨꯃꯤꯠꯇꯣ ꯕꯕꯥꯒ ꯕꯕꯥꯆꯧꯒ ꯄꯨꯄꯨꯒꯤ ꯃꯇꯥꯡꯗ ꯋꯥꯔꯤ ꯌꯥꯝꯅ ꯁꯥꯟꯅꯈꯤ꯫ ꯃꯇꯝ ꯈꯔꯒꯤ ꯃꯇꯨꯡꯗꯗꯤ ꯌꯥꯝꯅ ꯅꯨꯡꯉꯥꯏꯇꯕ ꯊꯧꯗꯣꯛ ꯍꯥꯏꯔꯒꯗꯤ ꯀꯀꯥ ꯁꯨꯔꯆꯟꯗ꯭ꯔꯒꯤ ꯂꯣꯏꯅꯕꯤ ꯃꯥꯒꯤ ꯅꯨꯄꯤ ꯑꯗꯨꯁꯨ ꯂꯩꯈꯤꯗꯦ꯫ ꯑꯩꯈꯣꯏꯁꯨ ꯃꯗꯨꯗ ꯌꯥꯝꯅ ꯅꯨꯡꯉꯥꯏꯔꯝꯗꯦ꯫ ꯀꯀꯥ ꯁꯨꯔꯆꯟꯗ꯭ꯔꯁꯨ ꯃꯥꯒꯤ ꯅꯨꯄꯤꯒꯤ ꯃꯊꯧ ꯃꯉꯝ ꯄꯥꯡꯊꯣꯛꯑꯝꯃꯕ ꯃꯇꯨꯡ ꯗꯦꯕ ꯀꯔꯃ ꯄꯨꯡꯂꯣꯏ ꯂꯣꯏꯁꯤꯜꯂꯝꯃꯒ ꯏꯪꯈꯣꯜ ꯑꯁꯤ ꯑꯩꯈꯣꯏꯗ ꯑꯗꯨꯝ ꯌꯣꯟꯁꯤꯜꯂꯝꯃꯒ ꯆꯠꯈꯤ꯫ ꯃꯗꯨ ꯑꯥꯔꯊ ꯑꯃꯅꯤ꯫ ꯅꯣꯏꯅ ꯌꯥꯝꯅ ꯄꯥꯝꯃꯒꯅ ꯅꯣꯏ ꯂꯧꯖꯍꯧꯔꯣ ꯍꯥꯏꯕꯒꯤ ꯃꯑꯣꯡꯅꯤ꯫ ꯄꯨꯄꯨꯁꯨ ꯃꯥꯅ ꯐꯠꯇꯕ ꯊꯕꯛ ꯇꯧꯔꯨꯕꯒꯤ ꯐꯟ ꯍꯥꯏꯗꯅ ꯁꯤꯕꯁꯨ ꯄꯥꯛꯁꯤꯗ ꯌꯥꯝꯅ ꯋꯥꯅ ꯂꯩꯈꯤꯗꯦ꯫ ꯁꯨꯃꯥꯏꯅ ꯄꯨꯄꯨꯅ ꯃꯇꯝ ꯑꯗꯨꯗ ꯃꯤꯒꯤ ꯏꯃꯨꯡ ꯑꯃ ꯑꯋꯥꯕ ꯇꯥꯍꯟꯕꯤꯈꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯦ꯫